ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯥꯏ ꯅꯣꯇꯤ ꯒꯔꯜ ꯇꯔꯨꯛꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯁꯥꯌꯣꯟ ꯏꯉꯛ ꯉꯛꯅ ꯌꯦꯡꯂꯤ ꯅꯨꯄꯥ ꯑꯗꯨꯒꯤ ꯃꯇꯧꯗꯨꯗ꯫ ꯊꯣꯏꯕꯤꯕꯨ ꯆꯤꯡꯗꯨꯅ ꯄꯨꯔꯛꯂꯤꯕ ꯑꯗꯨ ꯒꯦꯠ ꯃꯅꯨꯡ ꯂꯥꯟꯁꯤꯟꯕꯒ ꯈꯪꯊꯥ ꯊꯥꯗꯣꯛꯂꯤ꯫ "ꯑꯩꯒꯤ ꯔꯨꯝꯗ ꯂꯥꯛꯎ꯫" ꯋꯥꯍꯩꯁꯤ ꯈꯛ ꯍꯥꯏꯔꯝꯂꯒ ꯃꯥꯡ ꯊꯥꯗꯨꯅ ꯆꯠꯈꯠꯈꯤ꯫ ꯊꯣꯏꯕꯤ ꯍꯧꯖꯤꯛꯁꯨ ꯏꯉꯛ ꯉꯛꯂꯤ꯫ ꯀꯔꯤꯅꯣ ꯒ꯭ꯌꯥꯟ ꯇꯥꯕ ꯅꯠꯇꯦ꯫ "ꯀꯩꯅꯣꯅꯦ, ꯃꯥꯏ ꯑꯣꯐꯤꯁ ꯑꯋꯥꯔ ꯂꯣꯏꯗ꯭ꯔꯗꯤ ꯀꯩꯝꯇ ꯆꯥꯕ ꯌꯥꯗ꯭ꯔꯣ ꯃꯄꯥꯜꯗꯒꯤ? ꯀꯩꯅꯣꯅꯦ?" ꯊꯣꯏꯕꯤ ꯇꯞꯂꯤ ꯇꯞꯂꯤ ꯑꯃꯨꯛ ꯂꯥꯛꯂꯤ꯫ ꯆꯠꯅ ꯆꯠꯅꯁꯨ ꯈꯜꯂꯤ, "ꯕꯦꯠꯀꯣꯛꯁꯤꯅ ꯀꯩ ꯑꯃꯨꯛ ꯍꯥꯏꯔꯛꯇꯣꯏꯖꯥꯠꯅꯣ? ꯃꯥꯅ ꯀꯣꯐꯤ ꯊꯛꯄꯗꯗꯤ ꯅꯪꯁꯨ ꯊꯛꯑꯣꯅ ꯍꯥꯏꯔꯛꯇꯦꯕ꯫ ꯑꯗꯨꯒ ꯃꯤꯅ ꯕꯣꯔꯥ ꯈꯤꯇ ꯆꯥꯖꯒꯦ ꯇꯧꯕꯁꯤꯗꯤ ꯌꯥꯗ꯭ꯔꯤꯅꯦꯕ꯫ ꯃꯍꯥ ꯕꯦꯠꯀꯣꯛ ꯍꯥꯏꯁꯤꯅꯤ꯫" ꯉꯥꯡ ꯉꯥꯡꯗꯨꯅ ꯑꯔꯅꯕꯀꯤ ꯔꯨꯝ ꯇꯝꯅ ꯂꯥꯛꯂꯤ꯫ ꯊꯣꯡꯗꯣ ꯍꯥꯏꯐꯦꯠ ꯃꯈꯨꯠꯇꯨꯅ ꯍꯥꯡꯗꯣꯛꯂꯤ꯫ ꯆꯦꯞꯊꯔꯒ ꯌꯦꯡꯂꯤ꯫ ꯃꯅꯨꯡꯗ ꯅꯨꯄꯥꯗꯣ ꯇꯨꯡ ꯑꯣꯟꯊꯣꯛꯂꯒ ꯃꯈꯨꯠ ꯑꯅꯤꯅ ꯃꯈ꯭ꯋꯥꯡꯗ ꯃꯦꯠꯇꯨꯅ ꯂꯦꯞꯂꯤ꯫ "ꯂꯥꯛꯑꯦ꯫" ꯂꯩꯊꯣꯔꯛꯇꯦ, ꯄꯥꯎꯈꯨꯝ ꯄꯤꯔꯛꯇꯦ꯫ ꯊꯣꯏꯕꯤ ꯃꯊꯟꯇ ꯈꯜꯂꯤ, "ꯑꯥꯏ, ꯀꯩ ꯍꯥꯏꯕ ꯁꯤꯅ? ꯁꯣꯅꯣ ꯆꯨꯕ ꯁꯣꯅꯣꯂꯦꯁ ꯍꯥꯏꯁꯤꯅꯤ꯫" ꯑꯔꯅꯕ ꯇꯞꯅ ꯃꯃꯥꯏ ꯂꯩꯊꯣꯔꯛꯂꯤ꯫ ꯋꯥꯗꯤ ꯉꯥꯡꯗ ꯃꯨꯟꯅ ꯌꯦꯡꯂꯛꯂꯤ꯫ ꯊꯣꯏꯕꯤ ꯅꯨꯄꯥꯗꯨꯒꯤ ꯃꯑꯣꯡꯗꯣ ꯀꯔꯤꯅꯣ ꯍꯥꯏꯐꯦꯠꯇꯤ ꯈꯜꯂꯤ꯫ ꯆꯩꯔꯛꯀꯗ꯭ꯔꯥ ꯄꯥꯈꯠꯄꯁꯨ ꯐꯥꯎꯔꯤ꯫ "ꯀꯩ ꯆꯥꯅꯤꯡꯉꯤ? ꯂꯦꯝꯅ ꯄꯤꯖꯒꯦ, ꯑꯔꯦꯝꯕ ꯄꯥꯝꯕꯅꯤꯅ꯫" ꯊꯣꯏꯕꯤ ꯑꯔꯅꯕꯀꯤ ꯑꯍꯥꯟꯕꯒꯤ ꯋꯥꯍꯩ "ꯀꯔꯤ ꯆꯥꯅꯤꯡꯉꯤ?" ꯍꯥꯏꯔꯛꯄꯗꯨꯗ ꯍꯔꯥꯎꯒꯦ ꯇꯧꯔꯨꯔꯕꯅꯤ꯫ ꯑꯗꯨꯕꯨ ꯑꯀꯣꯟꯕꯒꯤ ꯋꯥꯍꯩꯗꯨꯗ ꯅꯣꯛꯆꯒꯦ ꯀꯥꯖꯔꯝꯂꯤꯕ ꯆꯤꯝꯕꯥꯜꯗꯣ ꯍꯟꯖꯤꯟꯈ꯭ꯔꯦ ꯍꯥꯟꯅꯒꯤ ꯃꯐꯝꯗꯨꯗ꯫ "ꯍꯥꯏꯔꯣꯅꯦ, ꯑꯔꯦꯝꯕ ꯌꯥꯝ ꯄꯥꯝꯗꯥꯏꯅꯦ, ꯀꯩ ꯆꯥꯅꯤꯡꯉꯦ?" ꯊꯣꯏꯕꯤ ꯈꯨꯝꯗꯦ, ꯁꯥꯎꯅꯤꯡꯕꯗꯤ ꯐꯥꯎꯔꯛꯂꯤ꯫ "ꯈꯨꯝꯗ꯭ꯔꯤꯁꯤꯅ ꯌꯥꯝ ꯀꯥꯛꯄꯩ ꯋꯥꯔꯤꯅꯤꯅꯦ, ꯍꯥ? ꯑꯩꯅ ꯄꯤꯕ ꯑꯔꯦꯝꯕꯁꯨ ꯆꯥꯎꯗꯅ, ꯃꯤꯅ ꯄꯤꯕꯁꯨ ꯆꯥꯒꯦ ꯇꯧꯔꯤꯗꯨꯗꯤ꯫" ꯊꯣꯏꯕꯤꯗꯨ ꯁꯥꯎꯅꯤꯡꯅ, "ꯑꯩꯈꯣꯏ ꯑꯔꯦꯝ ꯑꯄꯥ ꯆꯥꯕ ꯃꯤ ꯃꯥꯜꯂꯨꯔꯕ?" "ꯃꯥꯜꯂꯨꯔꯕ ꯍꯥꯏꯁꯦ ꯀꯩ ꯍꯥꯏꯅꯣ? ꯃꯥꯟꯕ ꯅꯠꯇꯦ, ꯑꯣꯏꯔꯤꯕꯅꯤ꯫" "ꯑꯣꯏꯗꯦ, ꯅꯪ ꯀꯩ ꯈꯪꯒꯦ? ꯑꯗꯨꯗꯤ ꯈꯪꯅꯕꯩ ꯄꯤꯔꯛꯏꯅꯤ꯫" "ꯑꯩꯒꯁꯨ ꯈꯪꯅꯩꯁꯤꯗꯤ, ꯆꯞ ꯃꯥꯟꯅꯗ꯭ꯔꯣ? ꯃꯥꯅ ꯄꯤꯕ ꯆꯥꯔꯗꯤ ꯑꯩꯅ ꯄꯤꯕꯁꯨ ꯆꯥꯐꯝ ꯊꯣꯛꯇ꯭ꯔꯣ?" "ꯃꯥꯟꯅꯗꯦ, ꯀꯅꯥꯅ ꯃꯥꯟꯅꯩ ꯍꯥꯏꯒꯦ?" "ꯃꯥꯟꯅꯗꯕ ꯌꯥꯔꯣꯏ꯫ ꯌꯥꯝ ꯑꯐꯥꯎ ꯁꯥꯕꯩ ꯃꯑꯣꯡꯅꯤꯅꯦ꯫ ꯀꯩꯗꯧ ꯃꯥꯟꯅꯗꯣꯏꯅꯣ ꯅꯪꯒ ꯃꯥꯒ?" "ꯑꯣ, ꯑꯗꯨꯗꯤ ꯃꯥꯟꯅꯗ꯭ꯔꯤꯁꯦ ꯀꯔꯤꯅꯣ? ꯕꯦꯠꯀ ꯍꯦꯔꯣꯒ ꯃꯥꯟꯅ ꯌꯥꯕ꯭ꯔꯣ?" ꯊꯣꯏꯕꯤ ꯍꯟꯅꯤꯡꯂꯝꯗ ꯔꯨꯝ ꯑꯗꯨꯗꯒꯤ ꯆꯦꯟꯊꯣꯛꯈꯤ꯫ ꯈꯥꯝꯕꯁꯨ ꯉꯝꯍꯧꯗ ꯑꯀꯣꯟꯕꯒꯤ ꯋꯥꯍꯩꯗꯨ ꯅꯥꯀꯣꯡ ꯑꯅꯤꯗ ꯅꯤꯜꯂꯔꯤ꯫ "ꯕꯦꯠꯀ ꯍꯦꯔꯣꯒ ꯃꯥꯟꯅꯕ ꯌꯥꯕ꯭ꯔꯥ?" ꯑꯔꯅꯥꯞ ꯃꯃꯤꯠ ꯈꯖꯤꯛ ꯁꯨꯛꯂꯛꯂꯤ꯫ ꯆꯤꯝꯕꯥꯜ ꯐꯩꯅ ꯅꯣꯛꯂꯛꯂꯤ꯫ ꯃꯆꯤꯟꯗ ꯈꯣꯟꯖꯦꯜ ꯄꯤꯛꯅ ꯍꯥꯏꯔꯛꯂꯤ, "ꯕꯦꯠꯀ ꯍꯦꯔꯣꯒ? ꯌꯥꯏ, ꯌꯥꯏ꯫ ꯑꯩꯅ ꯌꯥꯏꯀꯣ?" ꯃꯣꯡ ꯍꯥꯖꯗꯕ ꯃꯇꯧꯅꯤ, ꯏꯪꯖ ꯇꯞꯆꯕ ꯔꯥꯁꯤꯅꯤ꯫ ꯃꯥꯏꯊꯣꯡꯗꯣ ꯈꯖꯤꯛ ꯐꯥꯎ ꯑꯣꯟꯗꯦ꯫ ꯍꯣꯡꯍꯟꯗ ꯅꯨꯄꯤꯗꯨꯅ ꯆꯠꯈꯤꯕ ꯃꯥꯏꯀꯩꯗꯨꯗ ꯌꯦꯡꯂꯤ ꯁꯥꯌꯣꯟ꯫ ꯇꯞꯅ ꯈꯖꯤꯛ ꯏꯪꯕ ꯃꯤꯅꯣꯛ ꯑꯃ ꯃꯥꯏꯊꯣꯡꯗꯨꯗ ꯃꯃꯤ ꯇꯥꯔꯛꯂꯤ꯫ ꯒꯥꯔꯤ ꯃꯅꯥꯛ ꯇꯝꯅ ꯈꯣꯡꯀꯥꯞ ꯂꯥꯎꯅ ꯊꯥꯡꯂꯛꯂꯤ꯫ ꯃꯄꯨ ꯃꯉꯣꯟꯗ ꯄꯤꯖꯒꯦ ꯈꯟ ꯂꯩꯕꯤꯈꯤꯕ ꯆꯦꯔꯪꯅ ꯌꯣꯝꯂꯤꯕ ꯕꯣꯔꯥꯗꯨꯃꯁꯨ ꯗꯁꯕꯤꯟ ꯂꯩꯔꯤꯕ ꯑꯗꯨꯗ ꯍꯥꯞꯆꯤꯜꯂꯝꯂꯦ꯫ "ꯂꯩꯍꯧꯔꯣ ꯉꯁꯤꯒꯤꯗꯤ꯫ ꯅꯔꯥꯏꯕꯛ ꯊꯤ꯫" ꯒꯥꯔꯤꯗꯨ ꯊꯧꯗꯨꯅ ꯆꯠꯈ꯭ꯔꯦ꯫ ꯗꯤꯋꯥꯅ, "ꯅꯃꯥꯗꯨꯕꯨ ꯈꯔ ꯐꯧꯔꯕꯣ?" "ꯇꯨꯝꯍꯧꯔꯕꯅꯤ꯫ ꯑꯩꯅ ꯅꯝꯗꯅ ꯇꯨꯝꯍꯜꯂꯝꯃꯕꯅꯤ꯫ ꯅꯠꯇ꯭ꯔꯗꯤ ꯅꯍꯩꯕꯅ ꯇꯥꯕ ꯉꯝꯗꯦ꯫" "ꯑꯅꯥꯕ ꯈꯥꯡꯕ ꯍꯩꯇꯕꯅꯤ ꯅꯃꯥꯗꯣ꯫" ꯖꯣꯁꯤꯅ, "ꯀꯃꯥꯏꯅ ꯆꯠꯂꯤꯅꯣ ꯈꯪꯗꯦꯕ꯫ ꯁꯣꯁꯇꯤ ꯆꯠꯄꯕꯨ ꯀꯌꯥꯝ ꯀꯦꯔꯒ ꯆꯠꯂꯤꯅꯣꯕ?" "ꯃꯤꯁꯨ ꯇꯣꯡꯅꯩꯑꯦꯅ ꯇꯣꯡꯂꯤꯖꯥꯠꯅꯤꯅꯦ꯫ ꯀꯔꯤꯌꯦ, ꯃꯣꯏꯒꯤ ꯈꯨꯅꯤꯡ ꯑꯋꯥꯡꯕꯤꯗꯣ꯫ ꯑꯗ ꯁ꯭ꯇꯦꯌꯔ ꯀꯥꯕꯗ ꯂꯩꯊꯦꯛꯂꯤꯅꯤꯗꯅ꯫" "ꯕꯕꯥ, ꯏꯃꯥꯒꯤ ꯔꯤꯌꯦꯛꯁꯟꯗꯤ ꯀꯝꯗꯧꯒꯦ?" "ꯃꯆꯥꯇꯣꯝꯕꯤ, ꯅꯃꯥꯅꯕꯨ ꯀꯝꯗꯧꯅꯦꯒꯦꯅꯦ?" ꯕꯤꯟꯗꯤꯌꯥꯅ, "ꯍꯪꯈ꯭ꯔꯦ꯫ ꯌꯥꯔꯦ, ꯆꯥꯛ ꯊꯤꯒꯦꯀꯣ, ꯄ꯭ꯂꯦꯠꯇꯣ ꯆꯥꯝꯊꯣꯔꯛꯑꯣ꯫" "ꯍꯣꯏ꯫" "ꯊꯤꯔꯣ, ꯊꯤꯔꯣ, ꯆꯥꯊꯣꯛꯂꯁꯦ ꯑꯩꯈꯣꯏꯁꯨ꯫ ꯅꯃꯥꯗꯤ ꯀꯌꯥꯝ ꯆꯥꯈ꯭ꯔꯦ?" "ꯍꯥꯟꯅꯩ ꯆꯥꯡꯅꯤ ꯕꯕꯥ꯫" "ꯈꯣꯡꯒ ꯄꯨꯛꯀ ꯃꯔꯤ ꯄꯨꯟꯗꯕꯅꯤꯅ ꯆꯥꯕꯗꯤ ꯀꯩꯁꯨ ꯍꯟꯊꯔꯝꯂꯣꯏ꯫" ꯖꯣꯁꯤꯒ ꯕꯤꯟꯗꯤꯌꯥꯒꯗꯨ ꯅꯣꯛꯂꯤ꯫ ꯂꯩꯃ ꯃꯆꯥꯒꯤ ꯔꯨꯝꯗ ꯆꯪꯂꯛꯂꯤ꯫ ꯁꯥꯌꯣꯟ ꯐꯃꯨꯡꯗ ꯐꯣꯟ ꯌꯦꯡꯗꯨꯅ ꯂꯩꯔꯝꯃꯤ꯫ "ꯕꯨꯡꯉꯣ꯫" ꯁꯥꯌꯣꯟ ꯃꯤꯠꯌꯦꯡꯗꯤ ꯐꯣꯟꯗꯅꯤ, ꯑꯗꯨꯒ ꯃꯃꯥꯒꯤ ꯄꯥꯎꯈꯨꯝꯗꯤ ꯄꯤꯔꯛꯂꯤ꯫ "ꯏꯆꯥꯕꯨ ꯑꯆꯤꯟꯕ ꯀꯔꯤ ꯂꯩꯒꯦ?" ꯁꯥꯌꯣꯟ ꯐꯣꯟꯗꯨ ꯃꯨꯠꯊꯠꯂꯗꯨꯅ ꯃꯃꯥꯗ ꯃꯃꯥꯏꯗꯨ ꯐꯖꯅ ꯑꯣꯟꯁꯤꯜꯂꯛꯂꯤ꯫ "ꯆꯤꯟꯗꯦ ꯏꯃꯥ, ꯍꯥꯏꯔꯛꯑꯣ꯫" "ꯏꯃꯥꯅ ꯁꯨꯝ ꯋꯥꯈꯜ ꯑꯃ ꯈꯜꯂꯤꯕ꯫" "ꯍꯥꯏꯌꯨꯅ꯫" ꯏꯆꯥꯁꯦ ꯄꯥꯈꯪ ꯐꯥꯔꯕ꯭ꯔꯥꯅ ꯏꯃꯥꯅ ꯈꯜꯂꯤꯅꯤꯅꯦ꯫" "ꯑꯩꯕꯣ?" ꯁꯥꯌꯣꯟ ꯃꯁꯝꯒꯗꯣ ꯃꯈꯨꯠ ꯑꯅꯤꯅ ꯍꯥꯏꯐꯦꯠꯀ ꯅꯥꯟꯈꯠꯂꯤ꯫ "ꯐꯥꯔꯕ꯭ꯔꯣ ꯏꯃꯥ?" ꯂꯩꯃ ꯃꯆꯥꯗ ꯅꯣꯛꯃꯤ ꯅꯣꯛꯃꯤꯒ ꯌꯦꯡꯂꯤ꯫ "ꯎꯝ, ꯐꯥꯔꯛꯑꯦ꯫ ꯑꯗꯣ ꯏꯃꯥ, ꯀꯔꯤ ꯇꯧꯔꯒꯦ ꯏꯃꯥꯕꯣ?" "ꯇꯧꯗꯦꯗ꯫ ꯏꯆꯥꯅ ꯃꯄꯨꯡ ꯃꯔꯩ ꯐꯥꯔꯛꯄ ꯃꯤꯀꯨꯞ ꯀꯌꯥ, ꯃꯇꯝ ꯀꯌꯥꯁꯦ ꯏꯃꯥꯅ ꯉꯥꯏꯖꯔꯛꯄꯅꯤ꯫" ꯃꯆꯥꯗ ꯅꯨꯡꯁꯤꯅ ꯌꯦꯡꯂꯒ ꯃꯀꯣꯛꯇ ꯇꯞꯅ ꯅꯥꯟꯊꯕꯤꯔꯤ꯫ "ꯏꯃꯥꯒꯤꯗꯤ ꯏꯆꯥꯗꯅꯤꯗꯣ꯫ ꯍꯟꯅ ꯌꯦꯡꯕꯗ ꯏꯆꯥ ꯅꯠꯇꯅ ꯀꯅꯥꯁꯨ ꯎꯗꯦ꯫ ꯏꯃꯥꯒꯤ ꯏꯅꯥꯛꯇꯒꯤ ꯅꯪꯕꯨ ꯂꯥꯞꯅꯁꯨ ꯆꯠꯍꯟꯕꯗꯣ ꯏꯃꯥꯅ ꯄꯥꯝꯗꯦ꯫" ꯁꯥꯌꯣꯟ ꯃꯃꯥꯅ ꯉꯥꯡꯂꯤꯕꯗꯣ ꯇꯨꯃꯤꯟ ꯇꯥꯏ꯫ "ꯅꯃꯤꯠ ꯅꯃꯥꯏ ꯁꯤꯡꯖꯅꯕ ꯃꯤꯔꯛ ꯇꯤꯟꯕ ꯉꯝꯕꯒꯤ ꯊꯥꯛ ꯑꯗꯨ ꯐꯥꯎꯕꯗꯤ ꯏꯃꯥꯅ ꯅꯪꯕꯨ ꯀꯩꯔꯥꯛ ꯊꯥꯕꯤꯔꯦ꯫ ꯃꯇꯨꯡ ꯇꯥꯕ ꯄꯨꯟꯁꯤꯁꯤꯗꯤꯅꯦ, ꯏꯃꯥꯗꯒꯤ ꯂꯥꯞꯅ ꯂꯩꯕ ꯄꯥꯝꯗ꯭ꯔꯦ꯫ ꯏꯃꯥꯒꯤ ꯏꯍꯥꯡ ꯍꯥꯡꯂꯕ ꯇꯥꯏꯕꯪꯁꯦ ꯏꯆꯥꯅ ꯃꯄꯨꯡ ꯐꯥꯍꯟꯕ ꯃꯇꯝꯁꯨ ꯑꯣꯏꯍꯜꯂꯁꯤ꯫ ꯏꯃꯥ, ꯑꯉꯥꯡ ꯑꯣꯏꯔꯤ, ꯅꯧꯔꯤ ꯈꯪꯉꯤ꯫ ꯑꯗꯨꯕꯨ ꯏꯃꯥꯅ ꯏꯆꯥꯒꯤꯗꯃꯛ ꯈꯜꯂꯒ ꯏꯆꯥꯗ ꯇꯉꯥꯏ ꯐꯗꯅ ꯊꯧꯗꯥꯡ ꯑꯁꯦ ꯁꯤꯟꯅꯒꯦꯅ ꯈꯟꯕꯅꯤ꯫" "ꯀꯔꯤ ꯊꯧꯗꯥꯡ?" "ꯍꯥꯏꯅꯤ, ꯃꯇꯝ ꯑꯃ ꯂꯥꯛꯀꯅꯤ꯫ ꯃꯇꯝꯗꯨꯗ ꯏꯆꯥꯗ ꯍꯥꯏꯒꯅꯤ꯫ ꯏꯆꯥꯅꯁꯨ ꯏꯃꯥꯒꯤ ꯊꯧꯗꯥꯡꯕꯨ ꯍꯔꯥꯎ ꯍꯔꯥꯎ ꯂꯧꯁꯤꯜꯂꯨꯀꯣ꯫" ꯁꯥꯌꯣꯟ ꯒ꯭ꯌꯥꯟ ꯇꯥꯕ ꯈꯖꯤꯛꯇꯤ ꯋꯥꯠꯂꯤ꯫ ꯑꯗꯨꯕꯨ ꯇꯞꯅ, "ꯍꯣꯏ ꯏꯃꯥ꯫" "ꯄꯣꯊꯥꯔꯣ, ꯄꯣꯊꯥꯔꯣ, ꯊꯦꯡꯉꯤ꯫" ꯂꯩꯃ ꯊꯣꯛꯈ꯭ꯔꯕꯗ ꯁꯥꯌꯣꯟ ꯇꯨꯃꯤꯟ ꯈꯜꯍꯧꯔꯤ꯫ "ꯏꯃꯥ, ꯅꯍꯥꯛꯁꯦ ꯑꯗꯨ ꯄꯨꯛꯆꯦꯜ ꯆꯦꯠꯄ꯭ꯔꯥ? ꯁꯛꯇꯝ ꯑꯗꯨꯒꯤ ꯃꯃꯤꯗꯤ ꯃꯁꯛ ꯇꯥꯛꯄꯤ, ꯊꯃꯣꯏꯗ ꯃꯐꯝ ꯄꯤꯍꯟꯕꯤ꯫ ꯑꯗꯨꯕꯨ ꯑꯆꯦꯠꯄ ꯐꯤꯔꯦꯞꯅ ꯌꯣꯝꯁꯤꯟꯈ꯭ꯔꯕ ꯋꯥꯔꯤ ꯑꯗꯨꯗꯤ ꯇꯥꯖꯅꯕ ꯏꯇꯤꯛ ꯂꯩꯍꯟꯕꯤꯗ꯭ꯔꯤ꯫" ꯑꯌꯨꯛꯇꯨ ꯆꯅꯨꯅ ꯗꯨꯀꯥꯟ ꯂꯥꯛꯄꯗ ꯚꯤꯛꯇꯔꯁꯨ ꯗꯨꯀꯥꯟ ꯅꯥꯀꯟꯗꯨꯗ ꯐꯣꯟ ꯋꯥꯔꯤ ꯁꯥꯗꯨꯅ ꯂꯦꯞꯂꯝꯂꯤ꯫ "ꯑꯩ, ꯑꯁꯤꯒꯤ ꯅꯨꯄꯥꯁꯦ ꯎꯈ꯭ꯔꯒꯨꯝ ꯂꯥꯛꯀꯨꯝ, ꯑꯩꯕꯨ ꯀꯗꯥꯏꯗꯅꯣꯅꯦ?" ꯆꯅꯨ ꯚꯤꯛꯇꯔꯗ ꯌꯦꯡ ꯌꯦꯡꯗꯨꯅ ꯆꯠꯄꯗ ꯃꯃꯥꯡꯗ ꯅꯨꯡ ꯑꯃꯗ ꯈꯨꯗꯤ ꯊꯤꯖꯤꯜꯂꯤ꯫ "ꯑꯌꯣ ꯏꯃꯥ!" ꯚꯤꯛꯇꯔ ꯃꯃꯥꯏ ꯐꯠ ꯑꯣꯟꯊꯣꯔꯛꯂꯤ꯫ ꯀꯣꯜꯗꯨ ꯀꯛꯇꯕꯤ ꯃꯈꯨꯠꯅ ꯄꯥꯏꯔꯒ ꯆꯅꯨ ꯇꯝꯅ ꯆꯪꯁꯤꯜꯂꯛꯂꯤ꯫ "ꯁꯣꯛꯄ꯭ꯔꯣ ꯏꯆꯟ?" ꯆꯅꯨ ꯚꯤꯛꯇꯔꯗ ꯑꯃꯨꯛꯁꯨ ꯃꯨꯟꯅ ꯌꯦꯡꯂꯤ꯫ ꯃꯁꯛꯇꯨ ꯂꯥꯛꯁꯤꯟꯅꯕ ꯍꯣꯠꯅꯕꯅꯤ꯫ ꯚꯤꯛꯇꯔ ꯆꯅꯨꯒꯤ ꯃꯇꯧꯗꯨꯗ ꯀꯔꯤꯅꯣ ꯍꯥꯏꯅ ꯈꯜꯂꯤ꯫ "ꯀꯩꯗꯧꯔꯦ? ꯀꯅꯥꯅꯣ ꯅꯪꯕꯣ?" "ꯏ, ꯑꯩꯅꯦ꯫ ꯑꯩ ꯍꯥꯏꯗꯤ, ꯍꯩꯃꯥ, ꯀꯩꯗꯧꯔꯒꯦ? ꯅꯪ ꯁꯤꯗ ꯇꯨꯁꯤꯟꯕꯒꯤ ꯁꯣꯛꯄ꯭ꯔꯥ ꯍꯪꯕꯅꯤ꯫" "ꯑꯗꯨ ꯍꯥꯏꯕ ꯅꯠꯇꯦ, ꯅꯪ ꯀꯅꯥꯅꯣ?" "ꯑꯩꯅꯦ ꯍꯥꯏꯔꯒ, ꯑꯩꯁꯦ ꯑꯩꯅꯦ, ꯑꯩ, ꯌꯥꯔꯕ?" "ꯀꯗꯥꯏꯗꯅꯣ ꯑꯃ ꯎꯈ꯭ꯔꯒꯨꯝ ꯇꯧꯕ, ꯑꯗ ꯅꯤꯡꯁꯤꯡꯕ ꯊꯣꯛꯇ꯭ꯔꯕ꯫" ꯚꯤꯛꯇꯔꯗ ꯅꯣꯛꯃꯤ ꯅꯣꯛꯃꯤ, "ꯅꯃꯥꯟꯅꯕꯤ ꯏꯁꯤꯡꯗ ꯇꯥꯕ ꯅꯨꯃꯤꯠꯇꯣ ꯅꯠꯇ꯭ꯔꯣ?" ꯆꯅꯨꯗꯨ ꯒ꯭ꯌꯥꯟ ꯈꯪꯇꯥ ꯇꯥꯔꯛꯂꯤ, ꯇꯍꯥ ꯇꯍꯥꯒ ꯍꯥꯏꯔꯛꯂꯤ꯫ "ꯑꯦ, ꯀꯣꯛꯆꯥꯛꯄꯩ ꯄꯥꯔꯇꯤ, ꯅꯪ ꯑꯣꯏꯔꯦ꯫ ꯆꯟꯗꯥꯟꯁꯥ, ꯁ꯭ꯋꯥꯏꯗ ꯀꯩꯗꯧꯔꯤꯅꯣ ꯍꯥ? ꯌꯥꯝ ꯊꯨꯅ ꯆꯠꯈꯣꯀꯣ꯫ ꯊꯥꯡꯖꯧꯅ ꯂꯨꯔꯦ ꯂꯧꯗ꯭ꯔꯤꯉꯩꯗ꯫ ꯆꯠꯀꯦ ꯍꯥꯏꯕ꯭ꯔꯣ, ꯆꯠꯂꯣꯏ ꯍꯥꯏꯕ꯭ꯔꯣ?" ꯆꯅꯨ ꯃꯆꯤꯟꯗꯣ ꯁꯦꯀꯦꯟ ꯑꯃ ꯐꯥꯎꯕ ꯂꯦꯞꯇꯕꯤ ꯂꯋꯥꯏꯗ ꯍꯦꯛꯇ ꯂꯥꯡꯊꯔꯛꯂꯤ꯫ ꯚꯤꯛꯇꯔꯗꯤ ꯆꯅꯨꯗ ꯃꯨꯟꯅ ꯌꯦꯡꯂꯤ꯫ "ꯑꯥꯏ, ꯃꯤꯅ ꯍꯥꯏꯔꯒ ꯎꯁꯤꯠꯇ꯭ꯔꯤꯅꯤꯅꯦ꯫ ꯌꯦꯡꯗꯅꯒꯁꯨ ꯇꯧꯋꯦꯕ꯫ ꯆꯠꯂꯨꯀꯣ, ꯑꯌꯨꯛꯁꯤꯗ ꯑꯩ ꯃꯤ ꯐꯨꯠꯅꯤꯡꯗ ꯇꯧꯅꯤꯀꯣ꯫ ꯅꯠꯇ꯭ꯔꯗꯤꯅꯦ, ꯉꯁꯥꯏꯅꯅꯦ, ꯁꯤꯃꯤꯟꯅꯕ ꯁꯣꯏꯗ꯭ꯔꯕꯅꯤ꯫" ꯏꯇꯞ ꯇꯞꯅ ꯅꯣꯛꯃꯤ ꯅꯣꯛꯃꯤꯒ ꯍꯥꯏꯔꯛꯂꯤ ꯚꯤꯛꯇꯔꯗꯤ꯫ "ꯉꯝꯒꯗ꯭ꯔꯅꯦ?" "ꯀꯩꯕ? ꯉꯝꯃꯤ ꯉꯝꯗꯦꯗꯣ ꯊꯥꯡꯖꯧꯅ ꯁꯥꯈꯤ ꯑꯣꯏꯁꯤꯔꯣ? ꯏꯃꯥꯏ ꯏꯃꯥꯏ, ꯁꯥꯊꯤꯌꯦ, ꯃꯆꯟ ꯃꯆꯥꯁꯦ꯫" "ꯃꯆꯟ ꯃꯆꯥ ꯀꯥꯏꯅꯒ, ꯆꯠꯊꯣꯛꯑꯦ ꯅꯁꯛꯇꯨꯒ꯫" ꯆꯅꯨꯗ ꯒꯝ ꯒꯝ ꯆꯠꯄꯒ ꯍꯧꯈ꯭ꯔꯦ꯫ ꯑꯃꯨꯛ ꯆꯞ ꯂꯦꯞꯂꯤ, ꯃꯃꯥꯏ ꯈꯪꯂꯦꯡꯒ ꯂꯩꯁꯤꯜꯂꯛꯂꯤ꯫ "ꯑꯩꯅ ꯊꯣꯛꯂꯛꯄꯗꯅꯦ, ꯑꯥꯗ ꯂꯦꯞꯂꯝꯃꯕ ꯊꯥꯡꯖꯧꯅꯅꯦ ꯁꯥꯈꯤ ꯑꯣꯏꯒꯗꯕꯅꯦ ꯍꯥꯏꯁꯤꯅꯦ꯫ ꯁꯣꯅꯣꯂꯦꯁ꯫" ꯁꯥꯊꯤꯕꯤꯒ ꯇꯧꯏꯅꯦ ꯃꯁꯤ ꯑꯉꯥꯡꯁꯤꯃꯁꯨ꯫ ꯅꯨꯡꯁꯤꯒꯦ ꯇꯧꯏꯀꯣ꯫ ꯃꯦꯝꯇꯣꯟꯗꯤ ꯈꯔ ꯉꯟꯅ ꯆꯠꯈ꯭ꯔꯦ꯫ ꯊꯣꯏꯕꯤ ꯏꯁꯥꯎ ꯁꯥꯎꯒꯠꯅ ꯇꯞꯂꯞ ꯂꯥꯛꯀꯅꯤ꯫ ꯊꯣꯏꯕꯤꯗꯣ ꯏꯁꯥꯎ ꯁꯥꯎꯒꯠꯅ ꯇꯞꯂꯞ ꯂꯥꯛꯀꯦ ꯍꯥꯏꯗꯨꯅ ꯅꯤꯡꯉꯥꯏ ꯇꯧꯗꯨꯅ ꯂꯩꯍꯧꯕꯅꯤ꯫ ꯂꯝꯕꯤꯗ ꯕꯤꯠ ꯇꯦꯛꯇꯅ ꯇꯦꯛꯅ ꯍꯥꯏ ꯍꯥꯏꯗꯨꯅ ꯂꯥꯛꯂꯤ ꯃꯁꯥꯗꯣ꯫ ꯁꯥꯌꯣꯟ ꯉꯁꯤꯁꯨ ꯃꯍꯧꯁꯥꯒꯨꯝ ꯃꯥꯒꯤ ꯒꯥꯔꯤꯗꯨꯗ ꯉꯥꯊꯗꯨꯅ ꯂꯦꯞꯂꯝꯂꯤ꯫ ꯊꯣꯏꯕꯤ ꯁꯥꯌꯣꯟ ꯎꯕꯗ ꯉꯔꯥꯡꯒꯤꯗꯨ ꯅꯤꯡꯁꯤꯡꯂꯛꯂꯤ꯫ ꯅꯨꯡꯉꯥꯏꯔꯝꯂꯔꯣꯏ ꯈꯟꯗꯨꯅ ꯁꯥꯌꯣꯟꯒꯤ ꯃꯅꯥꯛꯇ ꯆꯪꯁꯤꯜꯂꯛꯂꯤ꯫ "ꯉꯔꯥꯡꯒꯤꯗꯣ?" ꯍꯦꯛ ꯆꯪꯂꯛꯄꯒ ꯑꯉꯥꯡ ꯑꯣꯏꯕꯒꯤ ꯍꯧꯅꯕꯤ ꯍꯥꯏꯅꯤꯡꯂꯤꯕ ꯈꯜꯂꯤꯕ ꯋꯥꯗꯨ ꯍꯥꯟꯅ ꯍꯦꯛꯇ ꯍꯥꯏꯔꯛꯂꯤ꯫ ꯁꯥꯌꯣꯟ ꯊꯣꯏꯕꯤꯗ ꯅꯨꯡꯁꯤꯕ ꯃꯤꯠꯌꯦꯡꯅ ꯅꯣꯛꯃꯤ ꯅꯣꯛꯃꯤ ꯌꯦꯡꯂꯒ ꯄꯥꯎꯈꯨꯝꯗꯨ ꯄꯤꯔꯛꯂꯤ꯫ "ꯑꯗꯨꯀꯣ, ꯃꯀꯣꯛ ꯆꯥꯛꯄ ꯕꯦꯠꯀꯣꯛꯅꯦꯕꯀꯣ, ꯃꯥꯗꯣ ꯁꯥꯔꯩ ꯍꯧꯕꯅꯤ, ꯑꯗꯨꯏꯅꯤ꯫" "ꯁꯥꯎꯅꯨꯀꯣ, ꯃꯀꯣꯛ ꯆꯥꯛꯄꯅꯤꯀꯣ ꯑꯗꯨꯗꯣ꯫" "ꯁꯥꯎꯕ꯭ꯔꯥ?" ꯆꯠꯂꯒꯦꯀꯣ ꯑꯗꯨ ꯑꯣꯏꯗꯤ꯫" "ꯉꯥꯏꯈꯣ꯫" "ꯀꯩꯒꯤꯅꯣ?" "ꯃꯥꯅ ꯃꯀꯣꯛ ꯆꯥꯛꯂꯁꯨ ꯁꯥꯎꯔꯔꯣꯏꯒꯦꯀꯣ꯫ ꯑꯗꯣ ꯅꯪꯗꯤ ꯃꯔꯝ ꯃꯣꯛꯄꯤ ꯑꯣꯏꯌꯨꯀꯣ꯫" "ꯀꯩꯕ?" ꯁꯥꯌꯣꯟ ꯊꯣꯏꯕꯤꯒꯤ ꯃꯅꯥꯛꯇꯨꯗ ꯈꯔꯒ ꯆꯪꯁꯤꯜꯂꯛꯂꯤ꯫ "ꯑꯉꯥꯡ ꯑꯣꯏꯔꯤ, ꯂꯣꯏꯅ ꯍꯥꯏꯗꯣꯛꯄ ꯌꯥꯗ꯭ꯔꯤ꯫ ꯏꯉꯥꯎ ꯉꯥꯎꯅ ꯂꯩꯀꯣ, ꯃꯇꯝ ꯂꯥꯛꯈꯤꯁꯅꯨ꯫" "ꯀꯩ ꯍꯥꯏꯅꯣ?" "ꯄꯩꯁꯥꯗꯣ ꯀꯣꯟꯅ ꯇꯞꯅ ꯑꯗꯨꯝ ꯁꯤꯡꯂꯁꯨ ꯌꯥꯏ ꯍꯥꯏꯕꯅꯤꯗ꯫" ꯊꯣꯏꯕꯤꯗꯨ ꯌꯥꯝ ꯍꯔꯥꯎꯅ, "ꯑꯋꯣꯏꯒꯤꯔꯣ?" "ꯎꯝ꯫" "ꯑꯗꯨꯏꯗꯤ ꯊꯧꯔꯛꯑꯅꯨꯀꯣ꯫" "ꯊꯧꯔꯣꯏ, ꯃꯔꯝ ꯃꯣꯛꯄꯤꯗꯤ ꯑꯣꯏꯌꯨꯀꯣ꯫" "ꯃꯣꯛꯄꯅꯤꯗ, ꯂꯝ ꯈꯔ ꯍꯦꯟꯖꯔꯁꯨ꯫" "ꯂꯝꯁꯨ ꯍꯦꯟꯅꯨ, ꯃꯔꯝꯁꯨ ꯃꯣꯛꯁꯤ ꯀꯣ꯫ ꯅꯨꯡꯇꯤꯒꯤ ꯁꯤꯗ ꯁꯨꯝ ꯂꯥꯛꯄ꯭ꯔꯣ?" "ꯎꯝ꯫" "ꯀꯩꯒꯤ?" "ꯑꯗꯨꯁꯨ ꯑꯉꯥꯡ ꯑꯣꯏꯔꯤ, ꯍꯪꯂꯛꯈꯤꯅꯨꯀꯣ꯫" "ꯑꯁ, ꯀꯣꯛꯀ ꯉꯥꯎꯔꯤꯗ꯫ ꯁꯛ ꯐꯖꯕ ꯍꯦꯔꯣ, ꯑꯩ ꯆꯠꯂꯒꯦ꯫" "ꯍꯌꯦꯡꯁꯨ ꯂꯥꯛꯀꯦꯀꯣ, ꯇꯤꯟꯅꯔꯕꯅꯤꯅ꯫" "ꯍꯣꯏꯅꯦ, ꯇꯤꯟꯅꯈ꯭ꯔꯦꯕ꯫ ꯎꯝ, ꯂꯥꯛꯑꯣ꯫ ꯑꯗꯣ ꯆꯠꯂꯦꯀꯣ꯫" "ꯎꯝ꯫" ꯏꯆꯝ ꯆꯝꯕ ꯏꯉꯥꯎ ꯉꯥꯎꯕ ꯃꯇꯧꯗꯨꯅ ꯑꯃꯨꯛꯀ ꯍꯦꯟꯅ ꯅꯨꯡꯁꯤꯕꯒꯤ ꯃꯒꯨꯟ ꯑꯃ ꯍꯥꯞꯂꯔꯤ꯫ ꯆꯝꯅ ꯏꯪꯅ ꯐꯖꯕꯤ, ꯈꯨꯠꯁꯦꯝꯒꯤ ꯂꯩꯇꯦꯡꯅ ꯏꯊꯣꯡꯗ ꯃꯃꯤ ꯁꯪꯍꯟꯗ꯭ꯔꯤꯕꯤ ꯅꯨꯖꯥ ꯃꯥꯒꯤ ꯁꯛꯇꯝꯅꯤ꯫ ꯄꯨꯛꯅꯤꯡꯕꯨ ꯁꯨꯝꯂꯤꯕꯅꯤ, ꯏꯪꯅ ꯂꯝ ꯌꯧꯕꯤꯅꯤ꯫ ꯑꯃꯛꯄ ꯌꯥꯎꯗ꯭ꯔꯕ ꯊꯃꯣꯏꯗꯨꯅ ꯍꯦꯟꯅ ꯐꯖꯍꯜꯂꯤ꯫ ꯁꯥꯌꯣꯟ ꯊꯣꯏꯕꯤꯅ ꯆꯠꯈꯤꯕ ꯃꯥꯏꯀꯩꯗꯨꯗ ꯂꯦꯞꯇꯅ ꯌꯦꯡꯍꯧꯔꯤ꯫ "ꯅꯪꯒꯤꯗꯃꯛ ꯈ꯭ꯋꯥꯏꯗꯒꯤ ꯑꯐꯕ, ꯈ꯭ꯋꯥꯏꯗꯒꯤ ꯁꯧꯒꯟꯗꯕ, ꯂꯦꯝꯖꯕ, ꯅꯪꯒꯤ ꯑꯄꯥꯝꯕ ꯈꯨꯗꯤꯡꯒꯤ ꯒꯨꯟ ꯄꯨꯝꯕ ꯑꯩ ꯆꯦꯟꯒꯦꯀꯣ꯫" ꯑꯣꯐꯤꯁ ꯃꯇꯝꯅꯤ꯫ ꯉꯁꯤꯁꯨ ꯊꯣꯏꯕꯤꯗꯨ ꯑꯔꯅꯥꯕꯀꯤ ꯔꯨꯝꯗ ꯀꯧꯁꯤꯜꯂꯛꯂꯤ꯫ "ꯅꯁꯥꯅ ꯀꯔꯤ ꯇꯧꯅꯤꯗꯨ ꯈꯪꯗ꯭ꯔꯣ?" "ꯀꯩ ꯇꯧꯗꯣꯏꯅꯣ?" ꯑꯔꯅꯥꯕ ꯁꯥꯎꯅ ꯌꯦꯡꯂꯛꯂꯤ꯫ "ꯅꯪꯅ ꯈꯪꯂꯤꯁꯦ ꯃꯤꯉꯣꯟꯗꯒꯤ ꯑꯔꯦꯝꯕ ꯆꯥꯕ ꯈꯛꯇꯔꯣ?" ꯊꯣꯏꯕꯤꯗꯨ ꯄꯤꯡꯅ ꯁꯥꯎꯒꯠꯂꯛꯂꯤ꯫ "ꯑꯩꯅ ꯅꯉꯣꯟꯗ ꯑꯔꯦꯝꯕ ꯀꯩ ꯆꯥꯈ꯭ꯔꯒꯦ? ꯕꯦꯠꯀꯣ!" "ꯀꯔꯤꯕ? ꯉꯔꯥꯡ ꯑꯗꯨꯛ ꯄꯥꯝꯖꯅ ꯅꯈꯨꯠꯃꯛꯅ ꯂꯧꯒꯦ ꯍꯥꯏꯅꯔꯤꯗꯨꯅ ꯀꯔꯤ?" "ꯑꯔꯦꯝꯕ ꯂꯧꯕ ꯅꯠꯇꯦ, ꯄꯤꯖꯅꯤꯡꯕꯩ ꯄꯤꯕ, ꯈꯪꯉꯕ?" "ꯄꯤꯖꯅꯤꯡꯕ ꯌꯥꯕ꯭ꯔꯥ?" "ꯌꯥꯕꯩ ꯄꯤꯔꯤꯕ, ꯅꯊꯧ ꯀꯩ ꯂꯩꯒꯦ?" "ꯁꯤꯌꯥ, ꯍꯥꯏꯒꯠꯂꯤꯅꯤꯅꯦ꯫ ꯈꯠꯅꯕ ꯍꯧꯔꯤ ꯅꯠꯇ꯭ꯔꯣ ꯅꯪꯅ?" "ꯑꯩꯁꯦ ꯀꯅꯥꯅꯣ?" "ꯃꯤꯅꯤ꯫" "ꯑꯩꯅ ꯉꯥꯡꯕ ꯋꯥ ꯈꯨꯗꯤꯡ ꯑꯁꯨꯛ ꯌꯥꯝ ꯎꯁꯤꯠꯇ꯭ꯔꯤꯁꯤ ꯀꯩꯒꯤꯅꯣ? ꯍꯥ? ꯅꯨꯄꯥꯗꯨꯅ ꯀꯅꯥ ꯑꯣꯏꯕꯒꯤꯅꯣ ꯑꯗꯨ ꯀꯟꯈꯠꯂꯤꯗꯨꯕꯣ?" "ꯃꯥꯁꯨ ꯃꯤ꯫" "ꯀꯅꯥꯅꯣ ꯍꯥꯏꯕꯅꯤ?" ꯈꯪꯂꯥꯎꯒ ꯂꯥꯎꯔꯛꯄꯅꯤ ꯑꯔꯅꯥꯕꯇ ꯌꯥꯝ ꯁꯥꯎꯅ꯫ ꯊꯣꯏꯕꯤꯁꯨ ꯈꯪꯁꯥꯎ ꯁꯥꯎꯅꯤꯡꯂꯛꯂꯤ꯫ "ꯏꯋꯥ! ꯍꯣ, ꯏꯋꯥ! ꯌꯥꯔꯕꯣ?" ꯑꯁꯥꯎꯕꯒꯤ ꯃꯊꯛꯇꯨꯗ ꯍꯦꯟꯅ ꯃꯩ ꯍꯩꯖꯤꯜꯂꯛꯄꯒ ꯆꯞ ꯃꯥꯟꯅꯈ꯭ꯔꯦ ꯅꯨꯄꯤꯗꯨꯒꯤ ꯄꯥꯎꯈꯨꯝꯗꯨꯗ꯫ ꯑꯔꯅꯥꯕ ꯊꯣꯏꯕꯤꯒꯤ ꯄꯥꯝꯕꯣꯝ ꯑꯅꯤꯗꯨ ꯀꯟꯅ ꯄꯥꯏꯁꯤꯜꯂꯒ ꯋꯥꯜꯗꯨꯗ ꯅꯝꯁꯤꯜꯂꯛꯂꯤ꯫ ꯃꯃꯤꯠ ꯑꯅꯤꯅ ꯁꯥꯎꯅ ꯌꯦꯡꯂꯒ ꯃꯌꯥ ꯆꯤꯛꯁꯤꯟꯗꯨꯅ ꯍꯥꯏꯔꯛꯂꯤ, "ꯍꯧꯖꯤꯛꯀꯤ ꯋꯥꯗꯣ ꯑꯃꯨꯛꯀ ꯍꯥꯏꯔꯛꯎꯅꯦ, ꯍꯥꯏꯔꯛꯎ!" ꯑꯃꯨꯛꯁꯨ ꯂꯥꯎꯔꯛꯂꯤ꯫ ꯊꯣꯏꯕꯤ ꯈꯪꯄ꯭ꯔꯦꯛ ꯈꯪꯉꯤ, ꯀꯤꯁꯨ ꯀꯤꯇꯛ ꯇꯧꯔꯛꯂꯤ꯫ "ꯍꯥꯏꯌꯨ, ꯍꯥꯏꯌꯨ, ꯍꯥꯏꯌꯨꯅꯦ! ꯅꯄꯨꯟꯁꯤ ꯆꯨꯞꯄ ꯁꯣꯏꯅꯥꯏꯍꯟꯒꯦ꯫ ꯍꯥꯏꯌꯨꯅꯦ ꯑꯃꯨꯛꯀꯁꯨ, ꯍꯥꯏꯔꯛꯑꯣ!" ꯊꯣꯏꯕꯤ ꯇꯨꯃꯤꯟ ꯇꯥꯁꯤꯜꯂꯒ ꯀꯤꯅ ꯌꯦꯡꯂꯤ꯫ "ꯍꯥꯏꯈꯤꯗ꯭ꯔꯣ?" ꯊꯣꯏꯕꯤꯗꯨ ꯈꯨꯝꯗꯦ꯫ ꯑꯔꯅꯥꯕ ꯑꯃꯨꯛꯁꯨ ꯈꯪꯂꯥꯎꯕ ꯂꯥꯎꯔꯛꯂꯤ꯫ "ꯍꯥꯏꯈꯤꯗ꯭ꯔꯣ ꯍꯥꯏꯕꯅꯦ!" ꯊꯣꯏꯕꯤꯕꯨ ꯄꯥꯏꯁꯤꯜꯂꯤꯕ ꯃꯈꯨꯠꯇꯨ ꯑꯃꯨꯛꯀ ꯍꯦꯟꯅ ꯆꯦꯠꯅ ꯄꯥꯏꯁꯤꯜꯂꯛꯂꯤ꯫ ꯁꯛꯇꯝꯗꯨꯃꯁꯨ ꯑꯁꯥꯎꯕꯒꯤ ꯃꯃꯤꯅ ꯊꯟꯈ꯭ꯔꯦ꯫ ꯊꯣꯏꯕꯤ ꯄꯤ ꯏꯔꯥꯡ ꯈꯖꯤꯛ ꯆꯦꯜꯂꯛꯂꯤ꯫ "ꯃꯇꯨꯡ ꯑꯃꯨꯛꯀ ꯍꯥꯏꯔꯣ, ꯍꯥꯠꯀꯗꯧꯕꯅꯤ꯫ ꯉꯝꯂꯣꯏ ꯀꯔꯤ ꯈꯟꯅꯨ꯫ ꯑꯩꯅ ꯑꯌꯥꯕ ꯄꯤꯗꯕ ꯋꯥꯍꯩ ꯑꯃ ꯐꯥꯎꯕ ꯆꯤꯟꯕꯥꯜꯅ ꯀꯥꯡꯂꯛꯄ ꯌꯥꯔꯣꯏ꯫ ꯌꯥꯗꯦ, ꯑꯩꯅ ꯌꯥꯗꯦ!" ꯊꯣꯏꯕꯤꯕꯨ ꯈꯪꯇꯥ ꯊꯥꯗꯣꯔꯛꯂꯒ ꯅꯥꯀꯟꯗ ꯂꯩꯔꯝꯕ ꯆꯤꯌꯔ ꯑꯃ ꯁꯥꯐꯨ ꯀꯟꯅ ꯀꯥꯎꯈꯤ꯫ ꯂꯧꯁꯤꯡꯈꯣꯝꯕꯁꯨ ꯃꯁꯥꯗ ꯅꯨꯡꯉꯥꯏꯔꯦ ꯍꯥꯏꯗꯨꯅ ꯉꯁꯤꯗꯤ ꯊꯕꯛ ꯆꯠꯅꯕ ꯂꯣꯏꯁꯤꯜꯂꯤ꯫ ꯕꯤꯖꯣꯏꯅ, "ꯂꯧꯁꯤꯡ!" "ꯄꯥꯎ!" "ꯆꯟꯗꯜꯗ ꯌꯧꯁꯤꯜꯂꯝꯃꯣ꯫" "ꯍꯣꯏ ꯄꯥꯎ꯫" "ꯏꯆꯥꯅ ꯈꯔ ꯄꯨꯛꯅꯤꯡ ꯇꯞꯄꯤ꯫ ꯅꯪ ꯗꯥꯆꯧꯗꯤ ꯃꯐꯝꯗ ꯌꯧꯍꯜꯂꯒꯨꯝꯁꯤ꯫" "ꯍꯣꯏ ꯄꯥꯎ꯫" "ꯐꯔꯦ ꯐꯔꯦ, ꯂꯣꯏꯁꯤꯟꯖꯔꯣꯀꯣ꯫ ꯊꯧꯉꯝ ꯂꯥꯛꯀꯗꯕ ꯅꯠꯇ꯭ꯔꯥ?" "ꯂꯥꯛꯀꯅꯤ ꯄꯥꯎ꯫" ꯊꯧꯉꯝꯒ ꯂꯧꯁꯤꯡꯈꯣꯝꯕꯒ ꯆꯟꯗꯜꯂꯣꯝꯗ ꯍꯥꯏꯊꯔꯛꯂꯤ꯫ ꯊꯧꯉꯝꯅ, "ꯑꯝꯇ ꯈꯥꯝꯈꯤꯁꯤ꯫" "ꯀꯩꯗꯧꯔꯒꯦ?" "ꯃꯥꯃꯣꯒꯤ ꯃꯅꯥꯛꯇ ꯆꯪꯂꯝꯈꯤꯒꯦ, ꯏꯃꯥꯅ ꯄꯩꯁꯥ ꯄꯤꯔꯝꯃꯣꯅ ꯍꯥꯏꯔꯛꯏ꯫" "ꯆꯪꯉꯨꯔꯣ, ꯑꯩ ꯁꯤꯗ ꯂꯩꯔꯝꯃꯒꯦ꯫" "ꯍꯣꯏ, ꯀꯨꯏꯔꯣꯏ, ꯐꯠꯇꯅꯤ꯫" ꯂꯧꯁꯤꯡꯈꯣꯝꯕ ꯋꯥꯡꯖꯤꯡ ꯕꯖꯥꯔ ꯈꯔ ꯍꯦꯟꯗꯣꯔꯛꯂꯒ ꯒꯥꯔꯤꯗꯨ ꯈꯥꯝꯂꯤ꯫ ꯇꯨꯡꯗꯒꯤ ꯅꯨꯄꯤ ꯑꯃꯅ ꯀꯧꯔꯛꯏ, "ꯂꯧꯁꯤꯡ!" ꯂꯧꯁꯤꯡꯈꯣꯝꯕ ꯃꯃꯥꯏꯗꯨ ꯑꯣꯟꯊꯣꯔꯛꯂꯤ꯫ "ꯑꯦ, ꯆꯦ ꯂꯤꯅꯥ ꯅꯠꯇ꯭ꯔꯣ?" "ꯃꯥꯅꯦ, ꯑꯩ ꯁꯛ ꯈꯪꯗ꯭ꯔꯕꯣ?" "ꯈꯪꯉꯤꯗ, ꯆꯦꯕꯨ ꯀꯩꯒꯤ ꯈꯪꯂꯣꯏꯗꯣꯏꯅꯣ?" "ꯑꯗꯨꯅꯦꯕ꯫" "ꯀꯔꯤ ꯅꯨꯃꯤꯠꯇ ꯊꯣꯛꯂꯛꯀꯦ ꯆꯦ?" "ꯍꯧꯖꯤꯛ ꯊꯣꯛꯂꯛꯏꯅꯦ꯫" "ꯐꯩꯅꯦ꯫ ꯆꯦ, ꯍꯟꯗꯛꯅ ꯀꯌꯥꯝ ꯀꯨꯏꯅ ꯂꯩꯗꯣꯏꯕ?" "ꯂꯨꯍꯣꯡ ꯊꯣꯛꯂꯒ ꯆꯪꯂꯒꯦ꯫" "ꯑꯁꯦꯡꯕꯩꯔꯣ ꯆꯦ?" "ꯍꯣꯏꯃꯦ꯫" "ꯏꯕꯥꯏꯅ ꯀꯩ ꯂꯝꯗꯩ?" "ꯂꯩꯇ꯭ꯔꯤꯗ, ꯂꯩꯍꯜꯂꯨꯗꯣꯏꯅꯤ꯫ ꯇꯥꯟ ꯆꯥꯗ꯭ꯔꯒꯗꯤ ꯅꯣꯏꯔꯣꯝꯗꯔꯥ ꯅꯣꯏꯗꯔꯥ ꯈꯪꯗ꯭ꯔꯤꯗ꯫ ꯆꯦꯒꯤ ꯋꯥꯔꯤꯁꯤꯁꯨ ꯅꯨꯡꯉꯥꯏꯔꯤꯌꯦ꯫" "ꯅꯨꯡꯉꯥꯏꯕꯅꯤ꯫ ꯅꯌꯥꯝꯕ ꯁꯛ ꯐꯖꯕꯗꯣ ꯀꯔꯝ ꯇꯧꯔꯦ?" "ꯑꯗꯨꯝ ꯂꯩꯔꯤꯌꯦ ꯆꯦ꯫ ꯅꯝꯕꯔꯁꯨ ꯁꯤꯟꯈ꯭ꯔ ꯃꯥꯜꯂꯦ, ꯍꯥꯟꯅꯒꯤꯗꯨ ꯆꯠꯇ꯭ꯔꯦ꯫" "ꯑꯁ ꯆꯦ, ꯑꯩꯈꯣꯏ ꯗꯥꯆꯧꯒꯤ ꯐꯣꯟꯁꯤꯗꯤ ꯍꯞꯇꯥ ꯐꯥꯅ ꯄꯥꯏꯕ ꯅꯠꯇꯦꯗ꯫" "ꯍꯥꯟꯅꯒꯤ ꯁꯣꯅꯣ ꯆꯨꯕꯗꯣ ꯍꯟꯗ꯭ꯔꯤꯕꯩ ꯋꯥꯔꯣ?" "ꯍꯦꯟꯖꯤꯟꯕ꯭ꯔꯥ ꯀꯩꯅꯣꯝꯃ ꯇꯧꯔꯦ꯫" ꯊꯧꯉꯝꯁꯨ ꯊꯣꯔꯛꯂꯗꯨꯅ, "ꯑꯥꯏ, ꯆꯦ ꯑꯂꯤꯅꯥ꯫ ꯍꯥꯏ, ꯅꯪꯁꯦ ꯑꯩꯈꯣꯏ ꯂꯧꯁꯤꯡꯒ ꯄꯨꯟꯅ ꯂꯥꯛꯏꯔꯣ?" "ꯍꯣꯏ ꯆꯦ, ꯉꯁꯤ ꯊꯣꯛꯂꯛꯏꯔꯣ?" "ꯉꯁꯤ ꯊꯣꯛꯂꯛꯏꯅꯤ꯫ ꯃꯥꯜꯂꯦꯕ ꯗ꯭ꯔꯦꯁꯁꯦ꯫ ꯀꯥꯏ ꯀꯥꯏ ꯌꯧꯔꯨꯗꯣꯏꯅꯣ ꯅꯕꯥꯅꯤꯕꯣ?" "ꯀꯥꯏ ꯆꯠꯂꯨꯅꯤ ꯆꯦ? ꯃꯅꯤꯄꯨꯔ ꯀꯣꯏꯔꯨꯗꯣꯏꯅꯤ꯫" "ꯑꯁ, ꯀꯣꯏꯔꯨꯔꯣ, ꯀꯣꯏꯔꯨꯔꯣ꯫" "ꯍꯣꯏ ꯆꯦ, ꯕꯥꯏ꯫" "ꯕꯥꯏ ꯕꯥꯏ꯫" ꯑꯅꯤꯗꯣ ꯄꯨꯟꯅ ꯍꯥꯏꯊꯔꯛꯂꯤ꯫ ꯊꯧꯉꯝꯅ, "ꯃꯁꯛꯀꯗꯤ ꯌꯥꯝ ꯀꯥꯛꯅ ꯐꯖꯔꯝꯃꯤꯅꯦ꯫" "ꯀꯩꯕꯣ?" "ꯀꯥꯛꯅ ꯐꯖꯩ ꯍꯥꯏꯕ꯫" "ꯐꯖꯕꯅꯤ꯫ ꯍꯣꯏ꯫" ꯁꯨꯅꯣꯇꯥꯅ, "ꯅꯕꯥꯅꯤꯕꯨ ꯂꯣꯏꯁꯤꯟꯕ ꯂꯣꯏꯔꯕꯣ?" "ꯂꯣꯏꯔꯦ ꯏꯃꯥ꯫" "ꯆꯥꯛꯇꯤ ꯆꯥꯔꯕ꯭ꯔꯥ?" "ꯆꯥꯔꯦ꯫" "ꯐꯔꯦ ꯐꯔꯦ, ꯏꯃꯥ ꯀꯣꯟꯅ ꯇꯞꯅ ꯆꯥꯔꯒꯦ꯫ ꯆꯥꯛꯁꯤꯗ ꯊꯥꯡꯖꯤꯜꯂꯛꯎꯔꯣ ꯏꯃꯥ?" "ꯌꯥꯔꯦ ꯌꯥꯔꯦ, ꯏꯃꯥ ꯇꯦꯛ ꯇꯦꯛ ꯆꯠꯂꯒꯦ꯫" "ꯍꯣꯏ ꯏꯃꯥ꯫ ꯖꯣꯁꯤ! ꯖꯣꯁꯤ!" "ꯍꯥꯎ ꯆꯦ꯫" "ꯂꯣꯏꯔꯕꯣ?" "ꯂꯣꯏꯔꯦ ꯆꯦ, ꯊꯣꯛꯂꯛꯑꯒꯦ꯫" "ꯏꯃꯥꯅꯅꯦ, ꯐꯖꯅ ꯆꯠꯄ ꯌꯥꯗ꯭ꯔꯤ ꯐꯥꯎꯕꯗꯤ ꯅꯆꯤꯟ ꯅꯅꯥꯎꯅ ꯈꯔ ꯌꯦꯡꯁꯤꯜꯂꯨꯀꯣ꯫ ꯆꯠꯂꯁꯦ꯫ ꯂꯥꯛꯑꯣ, ꯏꯃꯥ ꯆꯠꯂꯨꯈꯤꯒꯦ꯫ ꯌꯦꯡ ꯌꯦꯡꯗꯅ ꯊꯧꯀꯣ꯫" "ꯍꯣꯏ꯫" ꯔꯥꯝꯗꯣꯟꯅ, "ꯏꯆꯥꯅꯨꯄꯤꯁꯨ ꯉꯁꯤ ꯊꯣꯛꯂꯛꯑꯦ꯫" ꯕꯤꯖꯣꯏꯅ, "ꯐꯔꯦꯅꯦ ꯑꯗꯨꯗꯤ, ꯑꯦꯟꯁꯥꯡ ꯑꯍꯥꯎꯕ ꯑꯃ ꯀꯣꯡꯊꯕ ꯇꯥꯔꯦ꯫" "ꯌꯥꯏꯅꯦ, ꯅꯨꯃꯤꯗꯥꯡꯗꯣ ꯍꯦꯛꯇ ꯇꯧꯔꯁꯦ꯫" "ꯑꯍꯣꯏ, ꯑꯍꯣꯏ, ꯑꯩ ꯂꯦꯡꯖꯔꯝꯃꯒꯦ ꯑꯉꯥꯡꯁꯤꯡꯒ꯫ ꯎꯅꯗꯕꯁꯨ ꯀꯨꯏꯔꯦꯀꯣ ꯃꯔꯨꯞ꯫" "ꯀꯨꯏꯔꯦ꯫ ꯅꯪꯁꯨ ꯅꯁꯥ ꯉꯝꯗꯦꯅ ꯄꯥꯎ ꯇꯥꯏ꯫ ꯂꯥꯛꯄ ꯉꯝꯗꯕꯒꯤ ꯂꯥꯛꯇꯕꯅꯤ꯫" "ꯏꯇꯥꯎ, ꯅꯪꯁꯨ ꯉꯝꯗ꯭ꯔꯤꯗꯨꯅꯤ, ꯆꯞ ꯃꯥꯟꯅꯩꯗ꯫ ꯏꯇꯥꯎꯕꯨ ꯈꯔ ꯐꯔꯕ꯭ꯔꯣ?" "ꯑꯩꯕꯨꯗꯤ ꯐꯔꯦ, ꯏꯇꯥꯎꯗꯤ ꯀꯔꯝ ꯇꯧꯔꯦ?" ꯕꯤꯖꯣꯏ ꯁꯣꯔ ꯑꯃ ꯁꯥꯡꯅꯒ ꯍꯣꯟꯗꯣꯔꯛꯂꯤ꯫ "ꯀꯔꯝ ꯇꯧꯔꯦ ꯍꯥꯏꯅ ꯈꯨꯝꯁꯤꯒꯦ? ꯍꯛꯆꯥꯡ, ꯊꯋꯥꯏ, ꯋꯥꯈꯜ ꯑꯅꯤꯃꯛꯅ ꯑꯣꯜꯂꯕꯗ꯫" ꯔꯥꯝꯗꯣꯟꯅ, "ꯏꯇꯥꯎ, ꯌꯥꯔꯦꯁꯦ, ꯈꯟꯖꯤꯜꯂꯨꯔꯅꯨ꯫ ꯍꯧꯖꯤꯛꯇꯤ ꯏꯆꯥ ꯑꯅꯤꯅ ꯏꯇꯥꯎꯒꯤ ꯑꯣꯏ ꯌꯦꯠ ꯑꯣꯏꯔꯁꯤꯗꯤ꯫" "ꯐꯔꯦ ꯐꯔꯦ, ꯑꯩꯁꯨ ꯉꯥꯏꯍꯥꯛ ꯄꯣꯊꯥꯔꯒꯦ, ꯅꯨꯃꯤꯗꯥꯡꯗꯨ ꯊꯦꯡꯅꯔꯁꯤ꯫ ꯐꯔꯦ ꯏꯇꯥꯎ, ꯊꯝꯂꯦꯀꯣ꯫" ꯕꯤꯖꯣꯏ ꯐꯣꯟꯗꯨ ꯀꯛꯂꯗꯨꯅ ꯃꯃꯤꯠ ꯇꯞꯅ ꯎꯏꯁꯤꯟꯈꯤꯗꯨꯅ ꯁꯣꯐꯥꯗꯨꯗ ꯉꯥꯟꯊꯩ꯫ "ꯄꯨꯟꯁꯤꯒꯤ ꯅꯨꯡꯉꯥꯏꯕ ꯍꯥꯏꯕꯁꯤ ꯀꯔꯤꯅꯣ ꯑꯣꯏꯕꯅꯣ? ꯀꯔꯝꯕ ꯃꯈꯜꯒꯤ ꯄꯨꯟꯁꯤ ꯃꯍꯤꯡꯅ ꯅꯨꯡꯉꯥꯏꯕꯅꯤ ꯍꯥꯏꯒꯅꯤ? ꯂꯥꯜꯂꯤꯕꯁꯤ ꯀꯅꯥꯅꯣ? ꯂꯥꯏꯔꯕꯒꯤ ꯄꯨꯟꯁꯤ ꯃꯍꯤꯡ, ꯏꯅꯥꯛ ꯈꯨꯟꯕꯒꯤ ꯄꯨꯟꯁꯤ ꯃꯍꯤꯡ, ꯀꯔꯝꯕꯅ ꯄꯨꯟꯁꯤꯒꯤ ꯃꯍꯥꯎ ꯊꯣꯛꯄ ꯑꯣꯏꯕꯅꯣ? ꯏꯆꯥ ꯑꯅꯤꯒꯤ ꯀꯨꯝꯍꯩꯅ ꯄꯦꯟꯊꯣꯛꯄ ꯑꯣꯏꯔꯁꯤꯔꯥ? ꯅꯤꯡꯁꯤꯡꯗꯕ ꯉꯝꯕꯒꯤ ꯊꯧꯅꯥꯗꯤ ꯀꯅꯥꯅ ꯄꯤꯅꯤ? ꯑꯩꯅ ꯂꯥꯟꯕ ꯇꯥꯔꯗ꯭ꯔꯥ?" ꯉꯁꯤꯁꯨ ꯊꯣꯏꯕꯤꯗꯨ ꯃꯈꯣꯡꯅ ꯃꯊꯟꯇ ꯇꯞꯂꯤ ꯇꯞꯂꯤ ꯂꯥꯛꯂꯤ꯫ ꯁꯥꯌꯣꯟꯁꯨ ꯍꯥꯟꯅꯒꯨꯝ ꯂꯝꯄꯥꯛ ꯃꯆꯤꯗꯨꯗ ꯂꯩꯔꯝꯃꯤ꯫ ꯊꯣꯏꯕꯤ ꯁꯥꯌꯣꯟ ꯎꯕꯗ ꯅꯣꯛꯐꯦꯠꯇꯃꯛ ꯇꯧꯔꯤ꯫ ꯊꯣꯏꯕꯤ ꯁꯥꯌꯣꯟ ꯎꯕꯗ ꯅꯣꯛꯐꯦꯠ ꯃꯅꯥꯛ ꯆꯪꯒꯦ ꯇꯧꯕꯒ ꯊꯣꯏꯕꯤꯒꯤ ꯃꯥꯡ ꯑꯣꯏꯔꯝ ꯒꯥꯔꯤꯗꯨ ꯈꯪꯈꯥꯝ ꯈꯥꯝꯂꯛꯂꯤ꯫ "ꯀꯥꯈꯠꯂꯛꯑꯣ꯫" ꯊꯣꯏꯕꯤ ꯏꯉꯛ ꯉꯛꯅ ꯌꯦꯡꯂꯤ꯫ ꯑꯔꯅꯥꯕ ꯈꯣꯟꯖꯦꯜꯗꯨ ꯇꯞꯂꯞ, "ꯑꯣꯐꯤꯁꯇ ꯅꯠꯇ꯭ꯔꯣ? ꯀꯥꯔꯣ꯫" "ꯌꯥꯅꯤꯌꯦ꯫" "ꯀꯅꯥꯗꯅꯣ ꯍꯥꯏꯁꯦ?" ꯇꯞꯅ ꯉꯥꯡꯂꯛꯄ ꯈꯣꯟꯖꯦꯜ ꯑꯣꯏꯔꯕꯁꯨ ꯁꯥꯎꯇꯛ ꯇꯧꯕ ꯈꯣꯟꯊꯣꯛꯅꯤ꯫ ꯊꯣꯏꯕꯤ ꯁꯥꯌꯣꯟꯗ ꯑꯃꯨꯛꯇꯪ ꯌꯦꯡꯂꯝꯂꯒ ꯅꯨꯄꯥ ꯑꯗꯨꯒꯤ ꯃꯅꯤꯡꯗ ꯀꯥꯈꯠꯂꯤ꯫ ꯑꯔꯅꯥꯕ ꯒꯥꯔꯤꯗꯨ ꯁ꯭ꯇꯥꯔꯠ ꯇꯧꯔꯒ ꯁꯥꯌꯣꯟꯗ ꯃꯄꯨꯡ ꯐꯥꯗꯕ ꯃꯤꯠꯌꯦꯡ ꯃꯤꯠꯆꯤꯅ ꯈꯖꯤꯛ ꯌꯦꯡꯂꯝꯂꯤ꯫ "ꯀꯟꯅ ꯄꯥꯏꯖꯧ꯫" "ꯀꯟꯅ ꯊꯧꯗꯣꯏꯔꯣ?" "ꯇꯧꯍꯧꯔꯒꯅ ꯅꯁꯔꯨꯛ꯫" ꯊꯣꯏꯕꯤ ꯑꯔꯅꯥꯕꯀꯤ ꯐꯨꯔꯤꯠ ꯃꯆꯤꯗꯨꯗ ꯀꯟꯅ ꯀꯌꯥꯜꯂꯤ꯫ ꯑꯅꯤꯗꯨꯅ ꯒꯥꯔꯤ ꯊꯧꯗꯨꯅ ꯆꯠꯈꯤꯕꯗꯣ ꯁꯥꯌꯣꯟ ꯑꯏꯪꯕ ꯃꯤꯅꯣꯛ ꯑꯃ ꯅꯣꯛꯅ ꯅꯣꯛꯐꯦꯠ ꯇꯧꯗꯨꯅ ꯌꯦꯡꯍꯧꯔꯤ꯫ ꯑꯅꯤꯗꯨꯅ ꯆꯦꯟꯃꯤꯟꯅꯔꯛꯄꯗꯣ ꯎꯕꯗꯨꯗ ꯃꯣꯆꯥ ꯃꯃꯤꯠ ꯂꯥꯎꯊꯣꯛꯂꯒ ꯌꯦꯡꯂꯤ꯫ ꯊꯣꯏꯕꯤ ꯃꯥꯡ ꯊꯥꯗꯨꯅ ꯒꯝ ꯒꯝ ꯆꯠꯈꯠꯈꯤ꯫ "ꯑꯣꯏ, ꯀꯣꯐꯤ꯫" ꯊꯣꯏꯕꯤ ꯍꯟꯅ ꯌꯦꯡꯂꯝꯗꯦ, ꯔꯨꯝ ꯇꯝꯅ ꯒꯝ ꯒꯝ ꯆꯠꯈꯤ꯫ "ꯑꯣꯏ, ꯌꯧꯈ꯭ꯔꯕ?" ꯑꯔꯅꯥꯕ ꯃꯣꯆꯥꯒꯤ ꯋꯥꯗꯨ ꯇꯥꯁꯤꯟꯅꯗꯕꯤ ꯒꯥꯔꯤ ꯁꯣꯗꯨ ꯃꯈꯨꯠꯅ ꯎꯪꯂꯗꯨꯅ ꯃꯅꯨꯡ ꯆꯪꯈꯤ꯫ ꯃꯣꯆꯥꯁꯨ ꯇꯥꯟꯅꯔꯛꯂꯤ꯫ "ꯍꯨꯔꯥꯟꯕ, ꯅꯪꯉꯣꯟꯗꯅꯦ ꯍꯪꯂꯤꯁꯤ꯫ ꯇꯟꯗ꯭ꯔꯣ ꯋꯥ ꯌꯥꯝ ꯉꯥꯡꯕꯗꯣ? ꯑꯩꯅ ꯂꯥꯟꯕ ꯇꯥꯔꯕꯣ? ꯚꯤꯛꯇꯔꯗꯤ?" "ꯂꯩꯈꯤꯕꯅꯤ꯫" ꯑꯔꯅꯥꯕ ꯋꯥ ꯃꯈꯥ ꯇꯥꯔꯝꯗꯅ ꯆꯪꯈꯤ꯫ ꯃꯣꯆꯥꯁꯨ ꯃꯇꯨꯡ ꯑꯗꯨꯝ ꯏꯟꯅꯔꯛꯂꯤ꯫ ꯚꯤꯛꯇꯔꯁꯨ ꯆꯪꯂꯛꯂꯤ꯫ ꯚꯤꯛꯇꯔꯅ, "ꯌꯥꯝ ꯊꯦꯡꯉꯤꯅ?" "ꯃꯔꯝ ꯂꯩꯕꯩ ꯊꯦꯡꯉꯤꯅꯤ꯫" "ꯎꯐ, ꯋꯥꯔꯤꯗꯤ꯫" ꯃꯣꯆꯥꯅ, "ꯂꯧꯁꯤꯡ ꯀꯣꯜ ꯇꯧꯔꯛꯑꯝꯕꯅꯤ꯫" "ꯀꯩ ꯀꯥꯟꯗꯕ?" ꯃꯌꯥꯝ ꯃꯅꯤꯡ ꯃꯃꯅꯥꯎꯅꯤꯅ ꯑꯣꯔꯗꯔ ꯅꯤꯖꯔꯛꯂꯤꯕ꯫" "ꯌꯥꯔꯦ꯫" ꯊꯣꯏꯕꯤ ꯀꯣꯐꯤ ꯑꯃꯈꯛ ꯄꯨꯗꯨꯅ ꯊꯣꯔꯛꯄꯅꯤ꯫ ꯃꯣꯏ ꯍꯣꯝ ꯁꯨꯔꯝꯕꯗꯨꯗ, "ꯑꯩꯗꯤ ꯑꯝꯇꯪ ꯄꯨꯔꯛꯑꯦ꯫" ꯑꯗꯨ ꯍꯥꯏꯔꯒ ꯀꯣꯐꯤ ꯀꯞꯇꯨ ꯑꯔꯅꯥꯞꯀꯤ ꯃꯅꯥꯛꯇ ꯊꯝꯂꯗꯨꯅ ꯃꯃꯥꯏ ꯂꯩꯗꯨꯅ ꯀꯤꯆꯟꯔꯣꯝꯗ ꯆꯪꯒꯦ ꯇꯧꯏ꯫ "ꯉꯥꯏꯈꯣ, ꯀꯥꯏꯗꯅꯣ?" "ꯀꯣꯐꯤ ꯂꯧꯕ꯫" "ꯀꯅꯥꯒꯤ?" "ꯃꯣꯏ ꯑꯅꯤꯒꯤ꯫" ꯃꯣꯆꯥꯗ ꯏꯉꯛ ꯉꯛꯅ ꯃꯃꯤꯠꯀꯗꯨ ꯂꯥꯎꯊꯣꯔꯛꯂꯗꯨꯅ ꯃꯨꯔꯨꯝ ꯃꯨꯔꯨꯝꯒ ꯁꯣꯜꯂꯤ꯫ "ꯃꯣꯏ ꯑꯅꯤꯒꯤꯒ ꯍꯥꯏꯅꯦ꯫" "ꯍꯩꯄꯥ ꯁꯥꯔꯛꯀꯅꯨꯀꯣ, ꯃꯈꯥꯗ ꯆꯠꯂꯣ꯫ ꯅꯊꯟ ꯊꯛꯂꯒ ꯑꯩꯈꯣꯏꯅ ꯇꯤꯟ ꯌꯣꯠꯂꯨ ꯁꯤꯅꯤꯅꯦ꯫ ꯅꯈꯨꯠ ꯇꯦꯛꯄ꯭ꯔꯣ? ꯂꯣꯜꯂꯒ ꯊꯛꯎꯗꯅ꯫ ꯕꯥ, ꯁꯤ ꯃꯉꯥꯏꯗꯅ꯫" "ꯂꯩꯍꯧꯔꯤꯌꯦ, ꯀꯣꯟꯅꯅꯤꯌꯦ꯫" "ꯆꯠꯂꯣ ꯍꯥꯏꯈꯤꯕꯗꯣ ꯇꯥꯍꯧꯗ꯭ꯔꯕ?" ꯂꯧꯈꯠꯂꯛꯄꯗꯨꯗ ꯊꯣꯏꯕꯤꯗꯣ ꯈꯪꯉꯥꯏꯒ ꯍꯥꯏꯔꯛꯂꯤ꯫ "ꯆꯠꯂꯦ꯫" ꯊꯣꯏꯕꯤ ꯃꯊꯟꯇ ꯉꯥꯡ ꯉꯥꯡꯗꯅ ꯊꯣꯔꯛꯂꯤ꯫ "ꯑꯣꯈꯥꯛ ꯄꯛꯇꯕ ꯁꯣꯅꯣꯂꯦꯁꯅꯤ꯫ ꯂꯤꯛꯆꯋꯥꯂꯥ ꯍꯥꯏꯁꯤꯅꯤ꯫ ꯃꯃꯥꯟꯅꯕꯅ ꯊꯛꯀꯦ ꯍꯥꯏꯕ ꯐꯥꯎꯕ ꯄꯤꯊꯛꯇꯦꯕ꯫ ꯃꯇꯥ ꯑꯃꯒꯤ ꯕꯦꯠꯀꯣꯛꯅꯤ꯫ ꯀꯦꯁꯁꯦ ꯀꯩꯅꯣꯝꯅꯤꯅ꯫" ꯃꯣꯆꯥꯅ, "ꯀꯩꯕ?" "ꯋꯥꯔꯤꯕꯨꯅꯤꯗ꯫" "ꯀꯩꯅꯣ? ꯑꯩ ꯋꯥꯈꯜꯒꯁꯦ ꯂꯣꯏꯅ ꯆꯥꯏꯔꯤꯗ꯫" "ꯁꯦꯡꯅ ꯏꯔꯨꯖꯊꯣꯛꯎꯔꯣ, ꯋꯥꯈꯜ ꯃꯥꯡꯗꯅꯕ꯫" ꯁꯌꯣꯟ ꯐꯅ ꯀꯨꯏꯅ ꯃꯆꯤ ꯂꯦꯡꯗ ꯂꯩ꯫ ꯅꯣꯡꯁꯨ ꯊꯤꯂꯤ ꯊꯤꯂꯤ ꯆꯨꯔꯛꯂꯤ꯫ ꯇꯞꯅ ꯆꯨꯔꯝꯕꯗꯒꯤ ꯐꯅ ꯀꯟꯈꯠꯂꯛꯂꯤ꯫ ꯇꯞꯅ ꯒꯥꯔꯤꯗꯨ ꯊꯧꯗꯨꯅ ꯃꯌꯨꯝꯂꯣꯝꯗ ꯂꯥꯛꯂꯤ꯫ ꯂꯩꯃꯅ, "ꯍꯩꯃꯥ, ꯉꯟꯅ ꯂꯥꯛꯏꯗꯅ꯫" "ꯍꯩꯃꯥ, ꯀꯩꯗꯧꯔꯒꯦꯅꯦ ꯅꯪꯕꯣ?" "ꯀꯩꯕꯣ? ꯀꯩꯝ ꯇꯧꯗꯦꯅ꯫" "ꯅꯣꯡ ꯆꯣꯠꯂꯛꯄ꯭ꯔꯣ? ꯅꯁꯝꯒꯗꯣ ꯏꯆꯣꯠ ꯆꯣꯠꯂꯤꯅꯦ꯫" "ꯍꯣꯏ, ꯈꯖꯤꯛ ꯆꯣꯠꯈ꯭ꯔꯦ꯫" "ꯆꯣ ꯆꯣ, ꯇꯥꯋꯦꯜꯅ ꯇꯩꯊꯣꯛꯂꯨꯔꯣꯀꯣ, ꯏꯪꯁꯨ ꯈꯔ ꯏꯪꯉꯤ꯫" "ꯍꯣꯏ꯫" ꯁꯌꯣꯟ ꯃꯥꯒꯤ ꯔꯨꯝꯗ ꯆꯪꯂꯛꯇꯨꯅ ꯗ꯭ꯔꯦꯁꯇꯣ ꯍꯣꯡꯗꯣꯛꯂꯤ꯫ ꯂꯩꯃ ꯀꯣꯐꯤ ꯀꯞ ꯑꯃ ꯄꯨꯔꯗꯨꯅ ꯆꯪꯂꯛꯂꯤ꯫ "ꯁꯦ ꯁꯦ, ꯑꯁꯥꯕꯁꯦ ꯊꯛꯆꯤꯜꯂꯨꯀꯣ, ꯏꯪꯍꯟꯒꯅꯨ꯫" "ꯍꯣꯏ ꯏꯃꯥ꯫" "ꯉꯥꯏꯍꯥꯛ ꯄꯣꯊꯥꯔꯣꯀꯣ꯫" "ꯎꯝ꯫" ꯁꯌꯣꯟ ꯀꯣꯐꯤꯗꯣ ꯑꯃꯨꯛ ꯑꯅꯤꯔꯛ ꯆꯤꯡꯂꯒ ꯐꯃꯨꯡꯗ ꯐꯩꯖꯨꯞ ꯆꯤꯡꯈꯠꯂꯒ ꯍꯤꯞꯊꯩ꯫ "ꯑꯁꯦꯡꯕ ꯅꯨꯡꯁꯤꯕꯒꯤ ꯃꯁꯛꯁꯦ ꯀꯔꯤꯅ ꯑꯣꯏꯒꯅꯤ? ꯑꯩꯒꯤꯁꯦ ꯑꯁꯦꯡꯕ ꯅꯨꯡꯁꯤꯕ ꯑꯣꯏꯔꯤꯗ꯭ꯔꯥ? ꯑꯍꯦꯟꯕ ꯑꯇꯣꯞꯄ ꯀꯔꯤꯁꯨ ꯋꯥꯈꯜꯁꯤꯗ ꯈꯟꯗ꯭ꯔꯤꯁꯦ ꯁꯨꯞꯅꯇꯪꯒꯤ ꯃꯥꯒꯤ ꯃꯤꯅꯣꯛ꯫ ꯃꯤꯅꯣꯛ ꯑꯗꯨꯅ ꯃꯥꯒꯤ ꯃꯥꯏꯊꯣꯡꯗ ꯂꯩꯇꯦꯡ ꯑꯣꯏꯗꯨꯅ ꯂꯩꯍꯟꯅꯤꯡꯏ꯫ ꯃꯥꯒꯤ ꯅꯨꯡꯉꯥꯏꯕ, ꯍꯔꯥꯎꯕ, ꯃꯣꯃꯣꯟ ꯃꯤꯅꯣꯛꯄꯨ ꯃꯥꯡꯂꯣꯏ ꯍꯥꯏꯔꯕꯗꯤ ꯑꯩꯒꯤ ꯄꯨꯟꯁꯤꯒꯤ ꯅꯨꯡꯉꯥꯏꯖꯕ ꯑꯣꯏꯍꯜꯂꯔꯤ꯫ "ꯑꯕꯦꯝ, ꯀꯩꯗꯧꯔꯒꯦꯅꯦ ꯅꯪꯕꯣ?" "ꯀꯩꯁꯨ ꯇꯧꯗꯦ, ꯏꯃꯥ꯫" ꯊꯣꯏꯕꯤ ꯃꯁꯥꯗꯨ ꯂꯥꯏꯍꯧ ꯏꯔꯤꯛ ꯈꯔ ꯂꯩꯕꯒꯨꯝ, ꯏꯍꯩ ꯍꯩꯅꯤꯡꯗꯕ, ꯏꯪꯊꯝ ꯆꯟꯕꯒꯨꯝ ꯇꯧꯔꯛꯂꯤ꯫ "ꯃꯁꯤꯡ ꯊꯤꯕ ꯂꯣꯏꯔꯕꯣ ꯑꯁꯣꯝꯒꯤꯁꯦ?" "ꯎꯝ, ꯗꯥ ꯑꯃꯨꯗ ꯍꯥꯏꯔꯝꯂꯕꯅꯤ꯫" "ꯐꯔꯦ, ꯐꯔꯦ, ꯉꯥꯏꯍꯥꯛ ꯐꯝꯃꯨꯔꯣ꯫" "ꯎꯝ꯫" ꯕꯤꯖꯣꯏ ꯃꯆꯥꯅꯨꯄꯥꯗ ꯀꯣꯜ ꯇꯧꯔꯛꯂꯤ꯫ "ꯄꯥꯎ꯫" "ꯊꯣꯏꯕ, ꯏꯆꯥꯕꯨ ꯀꯥꯏꯗ ꯂꯩꯒꯦ?" "ꯁꯦꯅꯥꯏꯈꯨꯟꯗ ꯂꯩ꯫" "ꯑꯦꯂꯤꯅꯥꯗꯨ ꯉꯁꯤ ꯊꯣꯛꯂꯛꯑꯦꯅꯦ, ꯄꯥꯎ ꯈꯪꯂꯕꯣ?" "ꯈꯪꯗ꯭ꯔꯤ, ꯊꯣꯛꯂꯛꯑꯦ ꯍꯥꯏꯕ꯭ꯔꯣ?" "ꯎꯝ, ꯅꯪ ꯕꯕꯥ ꯔꯥꯝꯗꯣꯟꯁꯨ ꯀꯣꯜ ꯇꯧꯔꯛꯑꯝꯃꯤ꯫ ꯄꯥꯎꯅ ꯅꯨꯃꯤꯗꯥꯡꯗꯨ ꯑꯦꯂꯤꯅꯥꯒ ꯄꯨꯟꯅ ꯀꯩꯅꯣꯝꯃ ꯆꯥꯁꯤꯅ ꯍꯥꯏꯈꯤꯕꯅꯤ꯫" "ꯍꯣꯏ ꯄꯥꯎ, ꯑꯩ ꯉꯟꯅ ꯂꯥꯛꯀꯦ꯫" "ꯂꯧꯁꯤꯡꯁꯨ ꯄꯥꯎ ꯍꯥꯏꯈ꯭ꯔꯒꯦꯀꯣ, ꯉꯟꯅ ꯂꯥꯛꯅꯕ ꯇꯧꯀꯣ꯫" "ꯍꯣꯏ ꯄꯥꯎ꯫" "ꯄꯥꯎ ꯊꯝꯂꯒꯦꯀꯣ꯫" "ꯎꯝ꯫" "ꯑꯃꯨ!" "ꯁꯥꯔ꯫" "ꯉꯁꯤ ꯉꯟꯅ ꯍꯟꯒꯦ꯫ ꯃꯣꯆꯥꯒ ꯚꯤꯛꯇꯔꯒꯗꯣ ꯍꯥꯏꯔꯝꯃꯨ꯫" "ꯐꯅꯤ ꯁꯥꯔ꯫" "ꯉꯥꯏꯈꯣ, ꯊꯣꯏꯕꯤꯗꯣ ꯁꯤꯗ ꯀꯧꯔꯤꯅ ꯍꯥꯏꯔꯝꯃꯨ꯫" "ꯐꯅꯤ ꯁꯥꯔ꯫" ꯑꯃꯨ ꯊꯣꯏꯕꯤꯒꯤ ꯃꯅꯥꯛꯇ ꯂꯥꯛꯂꯗꯨꯅ, "ꯊꯣꯏꯕꯤ, ꯁꯥꯔꯅ ꯀꯧꯍꯧꯔꯤꯌꯦ꯫" "ꯀꯔꯤꯅꯣ ꯍꯪꯂꯨꯔꯣ ꯆꯠꯂꯣ꯫" "ꯍꯣꯏ ꯏꯃꯥ꯫" ꯊꯣꯏꯕꯤ ꯑꯔꯅꯥꯞꯀꯤ ꯃꯅꯥꯛꯇ ꯂꯥꯛꯂꯤ꯫ ꯃꯁꯥꯗꯨ ꯃꯁꯨ ꯅꯨꯡꯉꯥꯏꯇ꯭ꯔꯕꯅꯤꯅ ꯃꯈꯣꯡꯗꯨ ꯇꯞꯅ ꯊꯥꯡꯂꯛꯂꯤ꯫ ꯑꯔꯅꯥꯞ ꯊꯣꯏꯕꯤꯅ ꯆꯪꯂꯛꯂꯤꯕꯗꯨ ꯎꯏ, ꯃꯨꯟꯅ ꯌꯦꯡꯂꯤ꯫ ꯊꯣꯏꯕꯤ ꯈꯖꯥꯏ ꯑꯅꯤꯗꯣ ꯉꯥꯡꯁꯤꯜꯂꯞ ꯇꯧꯔꯛꯂꯤ꯫ ꯌꯥꯝ ꯇꯞꯅ, "ꯁꯥꯔ, ꯀꯩ ꯍꯥꯏꯒꯦ?" ꯏꯉꯛ ꯉꯛꯏ ꯁꯥꯔ ꯍꯥꯏꯔꯛꯄꯗꯨꯗ꯫ ꯑꯗꯨꯕꯨ ꯉꯁꯥꯏꯒ ꯃꯥꯟꯅꯗꯕ ꯃꯑꯣꯡ ꯑꯃ ꯎꯕꯗꯨꯗ ꯇꯨꯃꯤꯟ ꯌꯦꯡꯂꯤ ꯑꯔꯅꯥꯞ꯫ "ꯀꯩ ꯍꯥꯏꯒꯦ?" "ꯀꯩꯗꯧꯔꯦ?" ꯌꯥꯝꯅ ꯇꯞꯅ ꯍꯪꯂꯛꯄꯅꯤ꯫ ꯊꯣꯏꯕꯤ ꯀꯩꯁꯨ ꯇꯧꯗꯦ ꯍꯥꯏꯅ ꯃꯉꯛꯇꯨ ꯅꯣꯝꯂꯤ꯫ ꯑꯔꯅꯥꯞ ꯐꯛ ꯍꯧꯒꯠꯂꯒ ꯊꯣꯏꯕꯤꯒꯤ ꯈꯖꯥꯏꯗ ꯃꯈꯨꯠꯇꯨꯅ ꯄꯥꯏꯒꯦ ꯇꯧꯔꯛꯂꯤ꯫ ꯊꯣꯏꯕꯤꯗꯨ ꯏꯈꯪ ꯈꯪꯅ ꯐꯠꯀ ꯍꯟꯗꯣꯛꯂꯤ꯫ "ꯀꯩꯝ ꯇꯧꯔꯣꯏ꯫" ꯑꯔꯅꯥꯞ ꯊꯣꯏꯕꯤꯒꯤ ꯈꯖꯥꯏ ꯑꯅꯤꯗꯨꯗ ꯃꯈꯨꯠꯇꯨ ꯊꯝꯂꯤ꯫ ꯂꯥꯏꯕꯛꯇ ꯑꯃꯨꯛ ꯊꯝꯂꯛꯂꯤ꯫ "ꯐꯤꯚꯔ ꯂꯩꯅ, ꯁꯤꯗ ꯐꯝꯃꯣ꯫" ꯊꯣꯏꯕꯤꯗꯣ ꯁꯣꯐꯥꯗꯨꯗ ꯐꯝꯍꯜꯂꯤ꯫ ꯑꯔꯅꯥꯞꯇꯨ ꯐꯛ ꯍꯧꯒꯠꯂꯗꯨꯅ ꯀꯤꯆꯟꯗ ꯆꯪꯈꯤ꯫ ꯃꯤꯀꯨꯞ ꯐꯥꯗꯦ, ꯆꯥ ꯑꯁꯥꯕ ꯀꯞ ꯑꯃꯒ ꯀꯦꯛ ꯑꯃꯒ ꯄꯨꯔꯒ ꯊꯣꯔꯛꯂꯤ꯫ "ꯁꯤ ꯈꯤꯇꯪ ꯆꯥꯎ, ꯒꯨꯂꯤ ꯆꯥꯁꯤ꯫" ꯊꯣꯏꯕꯤ ꯆꯥꯗꯨ ꯂꯧꯔꯒ ꯊꯛꯂꯤ꯫ ꯀꯦꯛꯇꯨꯃꯁꯨ ꯆꯥꯏ꯫ ꯑꯔꯅꯥꯞ ꯒꯨꯂꯤꯗꯨ ꯏꯁꯤꯡ ꯕꯣꯇꯜ ꯑꯃꯒ ꯄꯤꯔꯛꯂꯤ꯫ "ꯁꯤ ꯆꯥꯁꯤꯜꯂꯨ꯫" "ꯁꯤꯗꯤ ꯁꯤꯔꯣꯏꯀꯣ?" ꯑꯔꯅꯥꯞ ꯅꯣꯛꯐꯦꯠꯀ ꯇꯧꯔꯛꯂꯤ꯫ "ꯍꯥꯠꯇꯣꯛꯀꯦ꯫" ꯊꯣꯏꯕꯤꯗꯨ ꯐꯨꯛ ꯍꯧꯒꯠꯀꯦ ꯇꯧꯏ꯫ ꯑꯔꯅꯥꯞ ꯊꯣꯏꯕꯤꯒꯤ ꯃꯈꯨꯠꯇꯨ ꯇꯥꯞꯀ ꯐꯥꯔꯤ꯫ "ꯐꯥꯒꯤ ꯇꯧꯕꯅꯤ, ꯐꯤꯚꯔ ꯐꯅꯕꯅꯤ, ꯆꯥꯁꯤꯜꯂꯨ꯫" ꯊꯣꯏꯕꯤ ꯄꯤꯔꯤ ꯄꯤꯔꯤꯒ ꯇꯧꯔꯗꯨꯅ, "ꯁꯤꯔꯗꯤ?" "ꯁꯤꯔꯣꯏꯌꯦ꯫ ꯁꯦ, ꯆꯥꯔꯣ꯫" ꯊꯣꯏꯕꯤ ꯑꯔꯅꯥꯞꯇ ꯌꯦꯡꯅ ꯌꯦꯡꯅ ꯒꯣꯂꯤꯗꯨ ꯆꯥꯁꯤꯜꯂꯤ꯫ "ꯉꯥꯏꯍꯥꯛ ꯍꯤꯞꯄꯣ ꯁꯤꯗ꯫" "ꯌꯥꯅꯤꯌꯦ꯫" "ꯍꯥꯏꯕ ꯏꯜꯂꯨꯁꯦ, ꯉꯥꯏꯍꯥꯛ ꯍꯤꯞꯄꯣ꯫" ꯊꯣꯏꯕꯤ ꯇꯞꯅ ꯁꯣꯐꯥꯗꯨꯗ ꯍꯤꯞꯊꯍꯜꯂꯤ꯫ "ꯏꯪꯕ꯭ꯔꯣ?" ꯊꯣꯏꯕꯤ ꯎꯝ ꯍꯥꯏꯅ ꯃꯉꯛꯇꯃꯛ ꯅꯣꯝꯂꯛꯂꯤ꯫ ꯑꯔꯅꯥꯞ ꯕꯦꯗꯔꯨꯝ ꯂꯩꯔꯤꯕ ꯑꯗꯣꯝꯗꯒꯤ ꯑꯄꯥꯕ ꯕ꯭ꯂꯥꯡꯀꯦꯠ ꯃꯆꯥ ꯑꯃ ꯄꯨꯗꯨꯅ ꯊꯣꯏꯕꯤꯗ ꯁꯨꯞꯄꯤꯔꯛꯂꯤ꯫ ꯈꯨꯗꯥꯡꯗ ꯁꯤꯔꯤꯕ ꯍꯦꯟ ꯋꯥꯆꯇꯨ ꯌꯦꯡꯂꯤ꯫ ꯑꯣꯐꯤꯁ ꯑꯋꯥꯔ ꯂꯣꯏꯒꯗꯕ 3 ꯑꯋꯥꯔꯁꯇꯤ ꯋꯥꯠꯂꯤ꯫ "ꯉꯥꯛꯇꯪ ꯄꯣꯊꯥꯎꯀꯣ, ꯐꯔꯗꯧꯅꯤ꯫" ꯑꯔꯅꯥꯞꯀꯤ ꯉꯁꯤꯒꯤ ꯃꯇꯧꯗꯨ ꯏꯉꯛ ꯉꯛꯂꯤ꯫ ꯑꯉꯥꯡꯒ ꯑꯣꯏꯕꯒ ꯃꯁꯥ ꯈꯔ ꯉꯝꯗꯕꯗꯨꯗ ꯃꯄꯨꯛꯅꯤꯡ ꯅꯨꯡꯁꯤꯔꯛꯂꯤ, ꯃꯄꯤ ꯇꯥꯅꯒ ꯀꯞꯂꯛꯂꯤ꯫ "ꯏꯁ, ꯈꯤꯇꯪ ꯅꯥꯕꯒꯤ ꯀꯞꯄꯤꯕ, ꯂꯝꯍꯦꯟꯕꯤꯁꯤꯗꯤ꯫" ꯑꯔꯅꯥꯞ ꯊꯣꯏꯕꯤꯒꯤ ꯃꯄꯤꯗꯨ ꯇꯞꯅꯒ ꯇꯩꯊꯣꯛꯄꯤꯔꯤ꯫ ꯃꯀꯣꯛꯇꯨꯗ ꯇꯞꯅ ꯇꯞꯅꯒ ꯅꯥꯟꯊꯕꯤꯔꯤ꯫ "ꯐꯔꯗꯣꯏꯅꯤꯁꯦ, ꯅꯥꯍꯜꯂꯣꯏ꯫ ꯅꯨꯡꯇꯤꯒ ꯂꯣꯏꯍꯟꯗꯣꯏꯅꯤ꯫ ꯅꯥꯕꯒ ꯌꯥꯄꯣꯟꯇꯦꯗ, ꯅꯠꯇ꯭ꯔꯅꯦ?" ꯏꯀꯣꯏ ꯀꯣꯏꯕ ꯆꯣꯠꯂꯤ ꯆꯣꯠꯂꯤ ꯇꯧꯔꯤꯕ ꯃꯤꯠ ꯑꯅꯤꯗꯨꯅ ꯇꯦꯒꯨꯞ ꯇꯦꯒꯨꯞ ꯌꯦꯡꯂꯛꯂꯤ ꯅꯨꯄꯥꯗꯨꯗ꯫ "ꯕꯦꯗꯀꯣꯛ ꯑꯣꯏꯗ꯭ꯔꯕꯣ?" ꯑꯔꯅꯥꯞ ꯅꯣꯛꯐꯦꯠꯀ ꯇꯧꯔꯛꯂꯤ꯫ ꯊꯣꯏꯕꯤꯒꯤ ꯃꯅꯥꯛ ꯈꯔ ꯅꯛꯁꯤꯜꯂꯛꯂꯤ꯫ ꯇꯞꯂꯞꯀ ꯍꯥꯏꯔꯛꯂꯤ꯫ "ꯕꯦꯗꯀꯣꯛꯁꯨ ꯑꯣꯏꯅꯤ, ꯁꯣꯅꯣꯂꯦꯁꯁꯨ ꯑꯣꯏꯅꯤ꯫ ꯑꯗꯨꯒꯀꯣ, ꯌꯥꯝꯅ ꯅꯨꯡꯁꯤꯕ ꯃꯌꯥꯝ ꯑꯣꯏꯒꯦ, ꯑꯣꯏꯔꯛꯀꯦ꯫" ꯊꯣꯏꯕꯤ ꯀꯔꯤꯅꯣ ꯒ꯭ꯌꯥꯟ ꯇꯥꯗ ꯌꯦꯡꯂꯤ꯫ ꯑꯃꯨꯛꯀꯁꯨ ꯅꯣꯛꯐꯦꯠ ꯇꯧꯔꯛꯂꯤ ꯑꯔꯅꯥꯞ꯫ "ꯌꯥꯏꯀꯣ?" "ꯌꯥꯏꯗ, ꯀꯣꯅꯦ, ꯌꯥꯍꯟꯗꯣꯏꯅꯤ, ꯂꯝꯍꯦꯟꯕꯤ꯫"